ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯃꯌꯥꯝꯒꯤꯗꯃꯛꯇ ꯉꯁꯤꯁꯨ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯏꯃꯧ ꯑꯅꯤꯒꯤ ꯂꯥꯟ꯫ ꯋꯥꯔꯤ ꯑꯁꯤꯕꯨ ꯏꯕꯤꯔꯛꯄꯅ ꯂꯟꯆꯦꯟꯕ ꯃꯩꯇꯩ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯛꯂꯒꯦ, ꯃꯌꯥꯝ ꯄꯨꯟꯅ ꯇꯥꯃꯤꯟꯅꯔꯁꯤ꯫ ꯅꯨꯡꯊꯤꯜꯒꯤ ꯃꯇꯝꯅꯤ꯫ ꯑꯔꯨꯕꯤ ꯃꯅꯤꯡ ꯑꯗꯣꯝꯗ ꯊꯣꯛꯂꯛꯏ꯫ ꯃꯆꯦ ꯆꯥꯏꯕꯤ ꯍꯣꯏꯔꯣꯝ ꯊꯪꯕ ꯌꯦꯅꯈꯥ ꯃꯅꯤꯡ ꯑꯗꯨꯗ ꯌꯦꯟꯗꯦꯝ ꯄꯥꯝꯕꯤ ꯈꯔꯅ ꯍꯧꯗꯨꯅ ꯂꯩꯔꯤꯕꯗꯨ ꯍꯦꯛ ꯎꯔꯨꯏ꯫ ꯃꯗꯨꯗ ꯃꯃꯤꯠꯇꯨ ꯀꯨꯞꯇꯅ ꯌꯦꯡꯗꯨꯅ ꯍꯥꯏꯖꯩ, "ꯁꯤꯗ ꯍꯧꯔꯤꯕ ꯌꯦꯟꯗꯦꯝ ꯑꯁꯤꯗꯤ ꯑꯣꯟꯊꯣꯛꯅꯁꯨ ꯃꯀꯥꯁꯤ ꯆꯥꯎꯈ꯭ꯔꯦꯗ꯫ ꯑꯩꯕꯨ ꯇꯧꯔꯤꯁꯦ ꯅꯨꯃꯤꯗꯥꯡꯒꯤ ꯊꯣꯡꯅꯤꯡꯉꯥꯏ ꯏꯟꯁꯥꯡꯒ ꯑꯃꯠꯇ ꯂꯩꯇꯕꯅꯤ꯫ ꯌꯦꯟꯗꯦꯝ ꯑꯁꯤ ꯑꯗꯨꯝ ꯏꯔꯣꯜꯂꯒ ꯆꯥꯅꯤꯡꯉꯤ꯫ ꯆꯥꯗꯕꯕꯨ ꯐꯅ ꯀꯨꯏꯔꯦ꯫ ꯏꯆꯦ ꯎꯗ꯭ꯔꯤꯉꯩꯗ ꯑꯁꯤ ꯑꯣꯏꯅ ꯍꯦꯛꯇ ꯍꯦꯛꯂꯒ ꯂꯣꯏꯔꯦꯗ." ꯃꯃꯤꯠ ꯑꯗꯨꯅ ꯀꯤꯔꯨꯞ ꯀꯤꯔꯨꯞ ꯌꯦꯡꯗꯨꯅ ꯃꯍꯥꯛ ꯌꯦꯟꯗꯦꯝꯅ ꯍꯧꯔꯤꯕ ꯃꯐꯝ ꯑꯗꯨ ꯇꯝꯅ ꯆꯪꯁꯤꯜꯂꯤ꯫ ꯊꯨꯅ ꯌꯥꯡꯅ ꯌꯦꯟꯗꯦꯝ ꯃꯀꯥ ꯑꯃ ꯍꯦꯛꯇ ꯍꯦꯛꯏ꯫ ꯑꯃꯁꯤꯅꯕꯨꯗꯤ ꯆꯔꯥꯕꯨꯗꯤ ꯐꯥꯅꯤ ꯍꯥꯏꯕꯕꯨ, ꯑꯗꯨ ꯑꯣꯏꯁꯨ ꯃꯤꯉꯣꯟꯗꯒꯤ ꯄꯣꯠ ꯍꯦꯛꯄꯗ ꯑꯃ ꯑꯅꯤꯇꯪ ꯍꯦꯛꯄ ꯍꯥꯏꯕꯁꯦ ꯑꯩꯒꯤ ꯍꯩꯅꯕꯤ ꯅꯠꯇꯦ꯫ ꯑꯗꯨꯅ ꯑꯅꯤ ꯑꯃꯒ ꯍꯦꯛꯇ ꯍꯦꯛꯂꯒꯦ, ꯆꯪ ꯇꯥꯅꯕ꯫ ꯑꯁꯤ ꯍꯥꯏꯗꯨꯅ ꯌꯦꯟꯗꯦꯝ ꯃꯀꯥ ꯑꯅꯤ ꯑꯃꯁꯨ ꯍꯦꯛꯅꯕ ꯍꯣꯠꯅꯩ꯫ ꯇꯥꯟꯖꯥ ꯑꯁꯤꯗ ꯌꯨꯝꯒꯤ ꯃꯅꯤꯡ ꯊꯣꯡꯗꯨ ꯁꯠ ꯍꯥꯡꯗꯣꯛꯇꯨꯅ ꯆꯥꯏꯕꯤ ꯐꯠ ꯍꯦꯛ ꯊꯣꯛꯂꯛꯏ꯫ ꯃꯅꯤꯡ ꯑꯗꯨꯗ ꯃꯍꯥꯛꯅ ꯊꯥꯖꯕ ꯌꯦꯟꯗꯦꯝ ꯑꯗꯨꯕꯨ ꯃꯅꯥꯎ ꯑꯔꯨꯕꯤꯅ ꯍꯦꯛꯇꯨꯅ ꯂꯩꯔꯤꯕꯗꯨ ꯍꯦꯛ ꯎꯕꯗ ꯃꯍꯥꯛꯀꯤ ꯃꯤꯍꯨꯜ ꯑꯗꯨ ꯌꯧꯈ꯭ꯔꯦ꯫ ꯃꯈꯨꯠ ꯑꯅꯤꯗꯨꯅ ꯃꯈ꯭ꯋꯥꯡꯗ ꯃꯦꯠꯇꯨꯅ ꯍꯥꯏ, "ꯍꯩ, ꯀꯩꯅꯣ ꯇꯧꯔꯤꯗꯣ? ꯀꯌꯥꯗꯨꯅ ꯌꯦꯡꯉꯨꯅꯦ! ꯑꯩ ꯈꯪꯗ꯭ꯔꯤꯉꯩꯗ ꯂꯣꯏꯅ ꯇꯨꯃꯤꯟꯅ ꯌꯦꯟꯗꯦꯝ ꯑꯁꯤꯒ ꯍꯨꯔꯥꯟꯗꯨꯅ ꯂꯩꯔꯝꯂꯗꯅ! ꯍꯩ ꯌꯦꯟꯗꯦꯝ ꯍꯨꯔꯥꯟꯕꯤ! ꯑꯩꯉꯣꯟꯗꯒꯤ ꯄꯣꯠꯅꯥ ꯑꯃꯠꯇ ꯅꯪ ꯁꯣꯛꯄ ꯌꯥꯔꯣꯏ꯫ ꯀꯗꯥꯏ? ꯌꯦꯟꯗꯦꯝꯗꯣ ꯑꯩꯉꯣꯟꯗ ꯁꯠ ꯄꯤꯔꯛꯎ!" ꯑꯁꯤ ꯍꯥꯏꯗꯨꯅ ꯆꯪꯁꯤꯜꯂꯤ꯫ ꯑꯔꯨꯕꯤ ꯃꯥꯁꯨ ꯈꯪꯄꯥ ꯍꯦꯛ ꯄꯥꯈꯠꯂꯤ꯫ ꯑꯗꯨꯕꯨ ꯃꯍꯥꯛꯅ ꯆꯥꯅꯤꯡꯉꯤ ꯍꯥꯏꯗꯨꯅ ꯍꯦꯛꯈ꯭ꯔꯕ ꯄꯣꯠꯁꯛ ꯑꯣꯏꯕꯅ ꯂꯧꯗꯕ ꯌꯥꯗꯦ ꯍꯥꯏꯅ ꯈꯟꯗꯨꯅ ꯑꯁꯨꯝꯅ ꯈꯨꯝꯃꯤ, "ꯀꯩꯅꯣ ꯏꯆꯦ? ꯌꯦꯟꯗꯦꯝ ꯃꯀꯥ ꯑꯃ ꯑꯅꯤꯈꯛꯇ ꯍꯦꯛꯄꯅꯤ꯫ ꯁꯤꯕꯨ ꯀꯔꯤ ꯀꯥꯏꯕꯒꯦ?" "ꯌꯥꯝꯅ ꯀꯥꯏ! ꯑꯩꯉꯣꯟꯗꯒꯤ ꯄꯣꯠꯅꯥ ꯑꯃꯠꯇ ꯍꯦꯛꯄ ꯌꯥꯔꯣꯏ꯫ ꯀꯗꯥꯏꯅꯣ? ꯌꯦꯟꯗꯦꯝꯗꯣ ꯊꯨꯅ ꯑꯩꯉꯣꯟꯗ ꯄꯤꯔꯛꯎ!" ꯑꯁꯤ ꯍꯥꯏꯗꯨꯅ ꯃꯈꯨꯠꯇꯨꯅ ꯌꯦꯟꯗꯦꯝ ꯑꯗꯨꯕꯨ ꯍꯦꯛꯇ ꯂꯥꯝꯃꯤ꯫ ꯑꯔꯨꯕꯤꯁꯨ ꯌꯦꯟꯗꯦꯝꯗꯨ ꯃꯨꯜꯍꯟꯈꯤꯕ ꯌꯥꯗꯦ ꯍꯥꯏꯗꯨꯅ ꯀꯟꯅ ꯌꯥꯜꯂꯤ꯫ "ꯑꯦ, ꯑꯩꯅ ꯆꯥꯅꯤꯡꯉꯦ ꯍꯥꯏꯗꯨꯅ ꯍꯦꯛꯂꯕ ꯌꯦꯟꯗꯦꯝ ꯑꯁꯤꯕꯨ ꯅꯪꯉꯣꯟꯗ ꯑꯃꯨꯛ ꯄꯤꯕ ꯀꯥꯏꯅ ꯍꯥꯏꯕꯗꯨꯗꯤ ꯑꯣꯏꯔꯔꯣꯏ꯫ ꯅꯪꯉꯣꯟꯗ ꯄꯤꯖꯕ ꯄꯥꯝꯃꯨꯏꯅꯦ ꯏꯕꯦꯝꯃ꯫ ꯅꯪꯉꯣꯟꯗ ꯄꯣꯠꯅꯥ ꯑꯃꯠꯇ ꯄꯤꯖꯅꯤꯡꯗꯦ, ꯈꯪꯂꯕ꯭ꯔꯥ ꯏꯕꯦꯝꯃ? ꯁꯦ, ꯅꯪꯉꯣꯟꯗ ꯄꯤꯖꯗꯧ ꯁꯔꯨꯛꯄꯨꯗꯤꯅꯦ ꯈꯣꯡꯕꯥꯜꯗ ꯑꯣꯏꯅ ꯍꯨꯟꯆꯦꯛꯇꯨꯅ ꯃꯥꯡꯍꯟꯈꯤꯒꯦ꯫ ꯏꯁ, ꯏꯆꯦꯗꯤ ꯅꯍꯥꯟ ꯃꯈꯩ ꯊꯥꯅꯨꯡꯗ ꯑꯩꯕꯨ ꯌꯥꯝꯅ ꯌꯦꯛꯇꯨꯅ ꯂꯩꯔꯝꯂꯤꯕ ꯑꯣꯏꯔꯦ꯫ ꯑꯩꯗꯤ ꯈꯪꯕꯨ ꯈꯪꯗꯦꯅꯦ꯫ ꯍꯣ, ꯃꯕꯨꯛ ꯆꯦꯠꯄ ꯃꯤꯗꯤ ꯀꯨꯏꯅ ꯄꯨꯟꯁꯤꯒꯟꯗꯦ ꯍꯥꯏꯕꯅꯤ꯫ ꯍꯩꯆꯤꯟꯒꯟꯕꯤ, ꯍꯨꯔꯥꯟꯕꯤ! ꯅꯪꯒꯤ ꯅꯄꯣꯠꯇꯅ ꯄꯣꯠꯅꯥ ꯑꯃ ꯐꯥꯎꯕ ꯁꯣꯛꯄ ꯌꯥꯗ꯭ꯔꯒ ꯀꯔꯤꯒꯤ ꯑꯩꯒꯤ ꯏꯄꯣꯠꯅ ꯅꯉꯣꯟꯗ ꯄꯤꯖꯒꯅꯤ? ꯁꯤꯀꯤ ꯑꯃ ꯑꯩꯅ ꯅꯉꯣꯟꯗ ꯄꯤꯖꯒꯗꯕ ꯅꯠꯇꯦ꯫ ꯌꯦꯟꯗꯦꯝꯗꯣ ꯊꯨꯅ ꯄꯤꯔꯛꯎ!" "ꯍꯣ, ꯄꯤꯖꯅꯤꯡꯒꯦꯔ ꯄꯤꯖꯅꯤꯡꯉꯣꯏꯔ, ꯑꯔꯨꯕꯤ ꯑꯩꯅ ꯆꯥꯅꯤꯡꯉꯤ ꯍꯥꯏꯅ ꯈꯟꯈ꯭ꯔꯕ ꯄꯣꯠꯅꯤꯅ ꯑꯗꯨꯝ ꯂꯧꯕ ꯇꯥꯕꯅꯤ꯫ ꯃꯄꯥ ꯀꯅꯥꯅ ꯊꯤꯡꯕ ꯉꯝꯒꯗꯕ ꯅꯠꯇꯦ." ꯏꯁ, ꯀꯌꯥꯗ ꯉꯝꯂꯤꯕ ꯅꯨꯄꯤꯅꯤ ꯌꯦꯡꯉꯨꯅꯤꯁꯦ! ꯃꯤꯒꯤ ꯃꯄꯣꯠꯁꯨ ꯃꯥꯅ ꯍꯨꯁꯨ ꯍꯨꯔꯥꯜꯂꯒ ꯑꯆꯨꯝꯕꯁꯨ ꯃꯥꯅ ꯁꯥꯕ! ꯀꯥꯟꯅꯔꯣꯏ ꯏꯕꯦꯝꯃ! ꯅꯁꯝꯗꯨ ꯈꯨꯗꯥꯡ ꯌꯦꯠꯇꯨꯅ ꯍꯥꯏꯕ ꯁꯣꯏꯔꯣꯏꯀꯣ ꯅꯪ? "ꯑꯦ, ꯏꯆꯦꯒꯤꯁꯦ ꯑꯩꯒ ꯌꯥꯝꯅ ꯈꯠꯅꯅꯤꯡꯕꯒꯤ ꯋꯥꯔꯤꯔꯣ? ꯏꯆꯦꯅꯦ ꯍꯥꯏꯗꯨꯅ ꯑꯗꯨꯛ ꯑꯩꯅ ꯃꯥꯏ ꯂꯩꯗꯨꯅ ꯂꯥꯛꯄ ꯑꯁꯤꯗ ꯏꯆꯦꯗꯤ ꯇꯁꯦꯡꯅ ꯑꯩꯉꯣꯟꯗ ꯌꯥꯝꯅ ꯎꯁꯤꯠꯇ꯭ꯔꯤꯕ ꯑꯣꯏꯔꯦ꯫ ꯌꯥꯝꯅ ꯍꯧꯔꯛꯀꯅꯨ! ꯑꯩꯁꯦ ꯑꯔꯨꯕꯤꯅꯤ, ꯑꯔꯨꯕꯤ꯫ ꯂꯨꯁꯨ ꯂꯨꯗꯕ ꯑꯔꯨꯕꯤ! ꯀꯔꯤꯗ ꯌꯦꯡꯂꯒ ꯅꯪꯒꯤ ꯅꯃꯤꯡꯕꯨ ꯑꯔꯨꯕꯤ ꯍꯥꯏꯅ ꯀꯧꯔꯤꯕꯅꯣ? ꯍꯣ, ꯏꯃꯥ ꯏꯄꯥꯅ ꯅꯨꯡꯁꯤꯅ ꯑꯔꯨꯕꯤ ꯍꯥꯏꯅ ꯊꯣꯜꯂꯝꯂꯤꯕ ꯑꯩꯒꯤ ꯃꯤꯡ ꯑꯁꯤꯕꯨ ꯏꯆꯦꯕꯨ ꯌꯥꯝꯅ ꯆꯥꯛꯄ꯭ꯔꯅꯦ? ꯄꯥꯝꯖꯗꯦ, ꯀꯩ ꯀꯥꯟꯗꯕ! ꯑꯗꯨꯝ ꯉꯥꯡꯗꯨꯅ ꯂꯩꯕꯅ ꯀꯥꯟꯅꯔꯣꯏ꯫ ꯑꯩꯒꯤ ꯌꯦꯟꯗꯦꯝꯗꯣ ꯊꯨꯅ ꯄꯤꯔꯛꯎ! ꯃꯗꯨ ꯅꯪꯅ ꯆꯥꯕ ꯁꯨꯡꯌꯥ ꯌꯥꯔꯣꯏ꯫ ꯅꯪꯉꯣꯟꯗ ꯄꯤꯖꯗꯧ ꯁꯔꯨꯛꯅꯦ ꯈꯣꯡꯕꯥꯜꯗ ꯍꯨꯟꯗꯣꯛꯇꯨꯅ ꯃꯥꯡꯍꯟꯈꯤꯒꯦ." ꯑꯁꯤ ꯍꯥꯏꯗꯨꯅ ꯌꯦꯟꯗꯦꯝꯗꯨ ꯑꯃꯨꯛ ꯃꯨꯟꯅꯕ ꯍꯣꯠꯅꯩ꯫ ꯑꯔꯨꯕꯤꯁꯨ ꯃꯗꯨ ꯃꯨꯜꯍꯟꯈꯤꯕ ꯌꯥꯗꯦ ꯍꯥꯏꯅ ꯈꯟꯗꯨꯅ ꯌꯥꯝꯅ ꯀꯟꯅ ꯌꯥꯜꯂꯤ꯫ ꯇꯥꯟꯖꯥ ꯑꯁꯤꯗ ꯃꯈꯣꯏ ꯑꯅꯤꯒꯤ ꯃꯅꯦꯝ ꯑꯣꯏꯔꯤꯕ ꯂꯩꯃꯍꯜꯗꯨ ꯃꯃꯧ ꯑꯅꯤꯅ ꯃꯅꯤꯡꯗ ꯂꯥꯎꯅꯕꯗꯨ ꯇꯥꯔꯗꯨꯅ ꯃꯅꯤꯡ ꯇꯝꯅ ꯃꯍꯥꯛ ꯊꯨꯅ ꯌꯥꯡꯅ ꯂꯥꯛꯏ꯫ ꯃꯃꯧ ꯑꯅꯤꯒꯤ ꯃꯇꯧꯗꯨ ꯎꯔꯗꯨꯅ ꯁꯪꯁꯤꯟꯗꯨꯅ ꯍꯥꯏ, "ꯍꯩ, ꯀꯔꯤꯅꯣ ꯅꯈꯣꯏꯅ ꯇꯧꯅꯔꯤꯕꯗꯣ? ꯐꯖꯅ ꯍꯥꯏꯅ ꯁꯛꯅꯕ ꯌꯥꯗꯕ꯭ꯔꯣ? ꯀꯣꯏꯔꯥꯎ ꯍꯦꯛꯇ ꯂꯥꯎꯅꯕ ꯑꯁꯤꯕꯨ ꯀꯔꯤ ꯃꯇꯧꯅꯣ ꯍꯥꯏꯕꯅꯤ?
Hey, tapna ngang ko. Chaibi na makhutu sat thadokduna manemda onchinduna asumna hai. Hoi ma, tu. Inaw nupi sak phajabi sabi asina lona tumina aigi yende masya. Hurandun hiktuna leiramliba. Pira uhaina mulibani. Mangonda aina potna amata pijagadaba nate. Arubina amuk hai. Ima, leimina bahaibasidi arai leida tathoktasin tawduna leiminagadaba natro. Numidangi enchang amata leide haiduna ichegi yendemse. Khara supai haiduna aduk jarama hekpani. Sibu kayam kairabage. Ish, makhul mawa kaisi mengshinadana. Hai, yendemdu hekke haina nang aingonda hana hairamra. Ai udringaida lona tumini hektuna leiramba natro. Ho wakhal oihaudre. Hekladi hekle. Masida ichena wa makha asung yamna sangthaba pamliba sibu karino. Wa makha sangthanaba thabakti nangna tawba natro. Nangonda aina kariguma pasak amata pijagadaba nate. Hai, yendemdu thuna piro. Lay mahalna mamau atombida yengduna hai. Hai, nangbu hekke haina hairasu. Nacheda hairaga hekpa yadro. Hoi ma, ichegi mapuk asidi pukta ama tawbani. Aina phasana hairaga hekke haibada ichena kaidonungda yarakadaba nate. Adu khangdana aina lona tumina oina heklabani. Masidi ichegi matawna tawhanbani. Kayada machilla se thiribani yengmani. Hoi be ma, siraga mai thabada na chillado mai na chakpa ngamlaroine. Masida arubina noktuna. Chakpu chaktrabadi phari kaino. Ahing khudingda laktuna ichede hekta tamnaraga loire. Adugi bomu waruba haunadeda. Masi kayaduni yengmani. Ima, magi machilla se amukta yengmani. Ahine ai khoidong yam saugatle. Machilla se thugaini ko ngasi. Iche na igi chinbala se thugaina bo honnaraklaga aina sidai sida jagoi kotana lekhidro. Aise pharikhai di yamna phabani. Phalaktrabadi kai amomdagi suhena sathibani khangu. Kai amomni ko somse. Imau yamna kijai ko. Ai di yamna kirebu. Kamai tawni yam kijai ko. Iche gi do mi usitaba kawe. Hai huranbi nache ni haibagi thaksi khasidi nang nongbuta aingonda utpra. Lay mahalna mamau anina launabado taba haiba ngamdraduna. Yare kaidawrage nakhoi anibo. Khara ngangna saknarabadi yare. Tumina lainaro. Asumna launabase. Imadi leikai mamang asida onthokna ikai jakri. Mawotombiya nangsu nangi kada changlo. Manemna asumna hairabada arubi makhuta yendemdo adumak paiduna mamai leiduna makhong thangge tawi. Masida chaibina amuk. Hai, nang changkhiba yaroi. Yendem do ingonda piramko. Madu nang nakhakchaba yaroye. Hoi hekladi hekle, pusilladi pusille. Yaroi hairaba maktada. Masida lay mahalna amuk hai. Imau ahal. Ngasigidi nanawasina lawjakhrasanu kaidawge. Chaningduna tawribani lawjakhrasanu. Karigi lawjakhibano ima. Mangonda potna amata piroi haina aina wasakhrabani. Yengo, magidagi nahan aina magi phi machama illubabu Thongga tana aibu tanaraktuna namdani hekta munkhibani. Manade tumna tawraga aina karigi mabu nungsibigani. Aidi yaroi haisini. Arubina amuk. Oh, adugi oire. Ije na ngasaidagi marau laina ingonda wa nganglide. Migi aduk mamal tangba phi adubu waibi inba yaroi hairaba maktada. Lona intuna leiramlabadi untabani kaino. Ho nang na tawrabani na aisu tawtabane. Kanana ngamge haibado yengnaba tabani kaino. Arubido makhoidau saugatpa helaktuna makhuta pairibi yendemdo leibak makhada sat thadai aduga hai. Asuk yamna pijaningdraba asibu aina charuraga hu oinabani. Sigumba chadoi sharuk chadrasu ai toke. Asuk yamna ngangnaba asibu masigi yende masira khongpak asina chabet hektan yachilaga loire. Asi haiduna makhong aduna tariba yendem sing aduda sabet ne chilli. Chaibidi madu ubada sauningbana loire. Hai hingchabi kai haduna yengmane hektaga makhong asinaga net khai hingchabi hairishini. Netladi netle. Amukka hena net chenduna imungda thuna mahak jangki. Chaibina masi aingonda tasing usidre masi hekta phoini ko ngasiya. Lay mahal na amuk. Imawi bema. Yare makha tarano. Noisi onthok na wakhal yawde da ko. Ima so mukta khanduni yengbiyone.
ꯑꯉꯥꯡ ꯃꯥꯅ ꯇꯧꯔꯤꯕ ꯃꯇꯧ ꯑꯁꯤꯕꯨ ꯀꯔꯤꯅꯣ ꯍꯥꯏꯕꯅꯤ ꯌꯥꯗꯦ ꯍꯥꯏꯕ ꯑꯃ ꯆꯞ ꯆꯥꯅ ꯈꯪꯍꯟꯗ꯭ꯔꯕꯗꯤ ꯌꯥꯔꯣꯏꯗꯧꯔꯤ ꯃꯁꯤ ꯍꯣꯏ ꯌꯥꯔꯦꯁꯦ ꯅꯪꯁꯨ ꯏꯃꯨꯡꯗ ꯆꯪꯖꯔꯣ ꯌꯥꯔꯦ ꯑꯩꯅꯦ ꯈꯣꯏꯗꯧꯁꯦ ꯌꯥꯝ ꯁꯥꯎꯅꯤꯡꯉꯤꯗ ꯑꯩ ꯃꯆꯤꯜ ꯑꯗꯨꯗ muram ꯁꯣꯟꯗꯨꯅ ꯃꯍꯥꯛꯁꯨ ꯏꯃꯨꯡꯗ ꯆꯪꯈꯤ ꯂꯩꯃꯍꯜ ꯃꯃꯧ ꯅꯨꯄꯤ ꯑꯅꯤꯅ ꯑꯁꯨꯝꯅ ꯇꯣꯏꯅ ꯂꯥꯎꯅꯕ ꯈꯠꯅꯕ ꯑꯁꯤꯅ ꯃꯥꯒꯤ ꯊꯃꯣꯏꯕꯨ ꯍꯦꯟꯅ ꯋꯥꯍꯜꯂꯤ ꯈꯣꯡꯒꯨꯜ ꯇꯥꯕ ꯃꯃꯧꯕꯨ ꯄꯥꯝꯖꯔꯨꯕꯅꯤ ꯑꯗꯨꯕꯨ ꯄꯨꯝꯅꯃꯛ ꯑꯣꯟꯅ ꯇꯩꯅꯔꯦ ꯑꯩꯒꯤ ꯏꯃꯧ ꯑꯅꯤꯁꯤꯗꯤ ꯀꯔꯝꯅ ꯇꯧꯒꯅꯤ ꯇꯧꯔꯤꯁꯤꯗꯤ ꯎꯅꯕ ꯁꯨꯡꯌꯥ ꯌꯥꯗꯕ ꯑꯁꯤꯕꯨ ꯀꯔꯤꯅꯣ ꯍꯥꯏꯕꯅꯤ ꯑꯁꯨꯝ ꯇꯣꯏꯅ ꯈꯠꯅꯕ ꯂꯩꯀꯥꯏ ꯃꯤꯌꯥꯝ ꯃꯃꯥꯡ ꯑꯁꯤꯗ ꯑꯩꯗꯤ ꯌꯥꯝꯅ ꯏꯀꯥꯏꯔꯦ ꯑꯩꯕꯨ ꯏꯆꯥꯅꯨꯄꯥ ꯑꯅꯤ ꯐꯪꯂꯦ ꯊꯕꯛ ꯁꯨꯔꯤꯕꯅꯤ ꯍꯥꯏꯗꯨꯅ ꯑꯌꯨꯛ ꯉꯟꯅ ꯆꯠꯈ꯭ꯔꯒ ꯅꯨꯃꯤꯗꯥꯡꯗ ꯍꯜꯂꯛꯀꯅꯤ ꯃꯍꯥꯛ ꯋꯥꯈꯜ ꯈꯟꯐꯝ ꯈꯪꯗꯦ ꯋꯥꯈꯜꯗꯨ ꯐꯨꯝꯕꯪꯅꯅ ꯃꯍꯥꯛ ꯃꯃꯥꯡꯂꯣꯝꯗ ꯆꯠꯈꯤ ꯑꯁꯨꯝꯅ ꯅꯨꯃꯤꯠ ꯈꯔꯅꯤ ꯍꯧꯖꯤꯟꯈ꯭ꯔꯕ ꯃꯇꯨꯡꯗꯅꯤ ꯆꯥꯏꯕꯤꯗꯨ ꯃꯄꯥꯝꯗ ꯊꯕꯛ ꯑꯃ ꯆꯠꯄꯅꯤ ꯍꯥꯏꯅ ꯆꯠꯈꯤ ꯅꯨꯃꯤꯠꯅ ꯇꯥꯔꯛꯂꯕ ꯑꯗꯨ ꯐꯥꯎꯕ ꯍꯜꯂꯛꯂꯝꯗꯦ ꯑꯔꯨꯕꯤꯅ ꯍꯥꯏꯖꯩ ꯏꯁ ꯀꯌꯥꯗꯨꯅ ꯌꯦꯡꯉꯨꯅꯦ ꯉꯁꯥꯏ ꯑꯌꯨꯛ ꯌꯦꯟꯗꯥ ꯑꯉꯟꯕꯗꯒꯤ ꯃꯄꯥꯝꯗ ꯆꯠꯄꯅꯤꯗꯣ ꯍꯥꯏꯅ ꯆꯠꯈ꯭ꯔꯒ ꯍꯧꯖꯤꯛ ꯅꯨꯃꯤꯠꯅ ꯈꯝ ꯇꯥꯔꯕꯁꯤ ꯐꯥꯎꯕ ꯍꯜꯂꯛꯇꯦ ꯍꯥꯏꯕꯅꯤ ꯏꯃꯥꯏ ꯄꯦꯝꯃ ꯑꯩꯅꯒ ꯇꯧꯕ ꯑꯣꯏꯗꯤ ꯃꯁꯤꯗꯩꯁꯤꯗ ꯉꯥꯡꯗꯣꯛꯀꯤ ꯃꯌꯥꯁꯤ ꯀꯥꯗꯨꯅ ꯂꯩꯔꯗꯕꯅꯤ ꯄꯣꯂꯥꯡꯈꯣꯛꯇꯁꯨ ꯃꯥꯒꯤ ꯐꯅꯦꯛ ꯑꯃ ꯐꯧꯍꯧꯔꯤ ꯀꯩꯗꯧꯕꯒꯤ ꯑꯩꯅ ꯃꯥꯒꯤ ꯃꯐꯤ ꯃꯔꯣꯜꯕꯨ ꯂꯧꯁꯤꯟꯗꯣꯏꯅꯣ ꯁꯨꯡꯂꯧ ꯍꯦꯛ ꯂꯧꯁꯤꯜꯂꯣꯏ ꯐꯧꯔꯒ ꯑꯗꯨꯝ ꯃꯔꯥꯏꯅ ꯂꯩꯖꯁꯅꯤ ꯅꯨꯃꯤꯠ ꯇꯥꯈ꯭ꯔꯦ ꯍꯥꯏꯕ ꯈꯪꯗꯕꯁꯤꯕꯨ ꯂꯩꯃꯍꯜꯁꯨ ꯃꯄꯥꯜꯗ ꯊꯣꯛꯂꯛꯇꯨꯅ ꯃꯃꯧ ꯅꯨꯄꯤ ꯑꯇꯣꯝꯕꯤꯗ ꯍꯪꯉꯤ ꯍꯩ ꯅꯆꯦꯗꯨꯕꯨ ꯍꯧꯖꯤꯛ ꯐꯥꯎꯕ ꯍꯜꯂꯛꯇ꯭ꯔꯤꯕꯔꯅꯦ ꯍꯣꯏ ꯏꯃꯥ ꯍꯜꯂꯛꯇ꯭ꯔꯤ ꯉꯁꯥꯏ ꯑꯌꯨꯛꯇꯒꯤ ꯌꯨꯝꯗꯒꯤ ꯊꯣꯛꯈꯤꯕꯅꯤ ꯍꯧꯖꯤꯛ ꯐꯥꯎꯕ ꯌꯨꯝꯗ ꯍꯜꯂꯛꯇ꯭ꯔꯤꯕ ꯑꯁꯤꯅꯤ ꯃꯥꯕꯨ ꯊꯦꯡꯉꯤꯗ ꯏꯆꯦꯅ ꯑꯁꯨꯝꯅ ꯌꯨꯝꯗ ꯊꯦꯡꯅ ꯍꯟꯖꯤꯜꯂꯛꯂꯤꯕ ꯑꯁꯤꯕꯨ ꯉꯁꯤꯇꯔꯣ 이마수 이제나 tꯧꯕꯗꯗꯤ ꯋꯥ ꯃꯆꯦꯠ ꯑꯃꯠꯇ ꯉꯥꯡꯗꯦꯅꯦ ꯑꯩꯅꯒ ꯇꯧꯔꯝꯕ ꯑꯣꯏꯌꯣ ꯏꯁ ꯁꯤꯗꯩꯁꯤꯗ ꯄꯥꯔꯤ ꯄꯨꯔꯤ ꯐꯥꯛꯇꯅ ꯉꯥꯡꯗꯣꯏꯕ ꯃꯃꯧ ꯅꯨꯄꯤꯒꯤ ꯋꯥꯇꯥ ꯑꯁꯤꯗ ꯍꯣ ꯌꯥꯔꯦ 이마ꯅꯦ ꯀꯔꯤꯁꯨ ꯍꯪꯖꯔꯔꯣꯏ ꯃꯥꯅ ꯍꯜꯂꯛꯅꯤꯡꯕ ꯃꯇꯝꯗ ꯑꯗꯨꯛ ꯍꯟꯖꯔꯛꯂꯁꯅꯤ ꯑꯁꯤ ꯍꯥꯏꯔꯝꯗꯨꯅ ꯃꯍꯥꯛ ꯏꯃꯨꯡꯗ ꯆꯪꯈꯤ ꯇꯥꯟꯖꯥ ꯑꯁꯤꯗ ꯆꯥꯏꯕꯤ ꯃꯈꯣꯡꯗꯨ ꯈꯔ ꯀꯂꯞꯅ ꯊꯥꯡꯗꯨꯅ ꯃꯌꯨꯝ ꯇꯝꯅ ꯆꯪꯂꯛꯏ ꯊꯕꯛꯅ ꯌꯥꯗ꯭ꯔꯗꯨꯅ ꯈꯔꯗꯤ ꯊꯦꯡꯗꯣꯛꯈ꯭ꯔꯤ ꯑꯔꯨꯕꯤ ꯃꯆꯦꯅ ꯆꯪꯂꯛꯂꯤꯕ ꯑꯗꯨ ꯎꯔꯗꯨꯅ ꯅꯥꯀꯣꯏꯅꯅ ꯑꯁꯨꯝꯅ ꯃꯆꯦꯗ ꯄꯥꯟꯅꯕ ꯃꯑꯣꯡꯗ ꯋꯥ ꯍꯥꯏ ꯍꯣ ꯁꯥ ꯎꯆꯦꯛ ꯐꯥꯎꯕ ꯅꯨꯃꯤꯠ ꯇꯥꯔꯗꯤ ꯃꯌꯨꯝꯗ ꯍꯟꯖꯤꯟꯒꯅꯤ ꯍꯥꯏꯕ ꯈꯪꯕꯅꯤ ꯃꯝꯁꯤꯟꯈ꯭ꯔꯦ ꯍꯥꯏꯕ ꯈꯪꯗꯕ ꯃꯤ ꯌꯥꯝꯅ ꯂꯩ ꯅꯨꯄꯤꯅ ꯑꯃꯝ ꯑꯊꯦꯡꯗ ꯂꯝꯕꯤ ꯂꯝꯖꯥꯎꯗ ꯆꯠꯄ ꯑꯁꯤꯕꯨ ꯀꯔꯤ ꯃꯇꯧꯅꯣ ꯋꯥꯉꯥꯡ ꯑꯁꯤꯗ ꯆꯥꯏꯕꯤꯅ ꯍꯦ ꯑꯉꯥꯡ ꯅꯪꯅ ꯉꯥꯡꯂꯤꯕꯗꯨ ꯀꯅꯥꯗꯅꯣ ꯑꯩꯉꯣꯟꯗ ꯅꯠꯇ꯭ꯔꯥ ꯀꯩꯅꯣ ꯏꯆꯦ ꯑꯩꯕꯨ ꯏꯆꯦꯗ ꯀꯔꯤ ꯍꯥꯏꯖꯈ꯭ꯔꯒꯦꯅꯦ ꯍꯧꯖꯤꯛꯇ ꯁꯥ ꯎꯆꯦꯛ ꯐꯥꯎꯕ ꯃꯌꯨꯝꯗ ꯅꯨꯃꯤꯠ ꯇꯥꯗ꯭ꯔꯤꯉꯩꯗ ꯍꯟꯖꯤꯅꯤ ꯈꯪꯉꯤ ꯍꯥꯏꯅ ꯍꯥꯏꯈ꯭ꯔꯤꯕ ꯑꯗꯨꯗꯤ ꯍꯣ ꯑꯗꯨꯗꯤ ꯍꯥꯏꯔꯤꯕ ꯅꯪꯅ ꯃꯗꯨ ꯍꯥꯏꯔꯤꯕꯗꯣ ꯑꯩꯉꯣꯟꯗꯅꯦ ꯍꯥꯏꯕ ꯆꯞ ꯆꯥꯅ ꯈꯪꯉꯤ ꯑꯩꯅ ꯃꯆꯦꯛ ꯃꯀꯥꯏꯒꯤ ꯋꯥ ꯌꯥꯝꯅ ꯉꯥꯡꯒꯗꯨꯀꯣ ꯑꯉꯥꯡꯅ ꯍꯣ ꯑꯉꯥꯡ ꯑꯣꯏꯔꯁꯨ ꯑꯩꯈꯣꯏꯗꯤ ꯐꯅ ꯆꯠꯊꯣꯛꯂꯁꯨ ꯃꯝꯗ꯭ꯔꯤꯉꯩꯗ ꯌꯨꯝꯗ ꯍꯜꯂꯛꯅꯕ ꯍꯣꯠꯅꯖꯩꯌꯦ ꯑꯣ ꯅꯪꯒꯤꯁꯤꯗꯤ ꯑꯩꯉꯣꯟꯗ ꯌꯥꯝꯅ ꯌꯦꯡꯁꯤꯜꯂꯤꯕ ꯑꯣꯏꯔꯦ ꯍꯩ ꯑꯗꯨꯃꯥꯏꯅ ꯌꯥꯝꯅ ꯇꯧꯔꯛꯀꯅꯨ ꯅꯣꯡ ꯐꯥꯗꯣꯛꯀꯤ ꯋꯥꯅꯤ ꯃꯁꯤ ꯑꯉꯥꯡꯅ ꯌꯥꯝꯅ ꯍꯩꯄꯥ ꯁꯥꯅꯨꯀꯣ ꯑꯉꯥꯡ ꯑꯩꯈꯣꯏꯅ ꯁꯣꯏꯕꯗꯗꯤ ꯉꯥꯡꯕꯤꯅꯕ ꯃꯤ ꯌꯥꯝꯅ ꯂꯩꯌꯦ ꯑꯍꯜ ꯑꯩꯈꯣꯏꯅ ꯁꯣꯏꯕꯗꯗꯤ ꯉꯥꯡꯕꯤꯅꯕ ꯀꯅꯥ ꯂꯩꯇꯦ ꯍꯩ ꯇꯨꯃꯤꯟꯅ ꯂꯩꯌꯨ ꯊꯕꯛ ꯆꯠꯂꯨꯕꯒꯤ ꯋꯥꯅ ꯋꯥꯕꯅꯦ ꯇꯨꯃꯤꯟꯅ ꯂꯩꯖꯧ ꯍꯥꯏꯁꯤꯅꯤ ꯂꯩꯃꯍꯜꯁꯨ ꯃꯄꯥꯜꯗ ꯑꯃꯨꯛ ꯊꯣꯛꯂꯛꯏ ꯃꯃꯧ ꯑꯍꯜꯕꯨ ꯌꯦꯡꯗꯨꯅ ꯍꯥꯏ ꯍꯩ ꯅꯪꯕꯨ ꯊꯦꯡꯃꯜꯂꯤꯅꯦ ꯈꯔ ꯉꯟꯅ ꯌꯨꯝꯗ ꯍꯜꯂꯛꯎꯅꯦ ꯍꯣꯏ ꯏꯃꯥ ꯐꯔꯛ ꯑꯃ ꯇꯥꯒꯦ ꯇꯧꯕꯅꯤ ꯐꯔꯦ ꯏꯃꯨꯡꯗ ꯆꯪꯖꯔꯣ ꯆꯥꯏꯕꯤ ꯏꯃꯨꯡꯗ ꯆꯪꯒꯦ ꯍꯥꯏꯅ ꯍꯦꯛ ꯇꯧꯕꯒ ꯌꯦꯅꯈꯥ ꯃꯅꯤꯡꯗ ꯐꯅꯦꯛ ꯐꯧꯔꯝꯕꯗꯨ ꯈꯪꯅꯤꯡ ꯑꯃꯨꯛ ꯅꯤꯡꯁꯤꯡꯂꯛꯏ ꯑꯩꯗꯤ ꯀꯥꯎꯏꯅꯦ ꯃꯅꯤꯡꯗ ꯐꯅꯦꯛ ꯐꯧꯔꯝꯕꯅꯤꯅꯦ ꯑꯁꯤ ꯍꯥꯏꯗꯨꯅ ꯃꯍꯥꯛ ꯃꯅꯤꯡꯗ ꯆꯠꯂꯤ ꯉꯁꯥꯏ ꯑꯌꯨꯛꯇ ꯐꯧꯍꯧꯕ ꯐꯅꯦꯛꯇꯨ ꯂꯩꯕꯥꯛ ꯃꯈꯥꯗ ꯇꯥꯗꯨꯅ ꯂꯩꯔꯝꯃꯤ ꯍꯥꯏꯖꯩ ꯀꯌꯥꯗꯨꯅ ꯌꯦꯡꯉꯨꯅꯤ ꯑꯩ ꯑꯁꯤ ꯊꯕꯛ ꯆꯠꯊꯣꯛꯈꯤ ꯍꯥꯏꯕ ꯈꯪꯂꯤꯕꯅꯤ ꯐꯅꯦꯛ ꯑꯁꯤꯇꯕꯨꯗꯤ ꯂꯧꯁꯤꯟꯕꯤꯔꯝꯕ ꯌꯥꯏ ꯍꯥꯏꯕꯅꯤꯗ ꯀꯌꯥꯗ ꯃꯕꯨꯛ ꯑꯁꯤ ꯐꯠꯇ꯭ꯔꯤꯕꯅꯤ ꯌꯦꯡꯉꯨꯅꯤ ꯑꯗꯨꯕꯨꯗꯤ ꯈꯪꯂꯤꯗꯅ ꯃꯥꯒꯤꯁꯨ ꯃꯇꯝ ꯂꯥꯛꯈꯤꯅꯤꯕ ꯐꯅꯦꯛꯇꯨ ꯈꯨꯟꯀꯠꯇꯨꯅ ꯃꯍꯥꯛ ꯃꯃꯥꯡꯂꯣꯝꯗ ꯑꯃꯨꯛ ꯆꯠꯂꯤ ꯂꯩꯔꯤꯕ ꯃꯅꯥꯎꯅꯨꯄꯤꯕꯨ ꯌꯦꯡꯗꯨꯅ ꯍꯥꯏ ꯐꯅꯦꯛ ꯑꯁꯤ ꯐꯥꯎꯕꯗꯤ ꯅꯪꯁꯨ ꯂꯧꯁꯤꯟꯕꯤꯔꯝꯕ ꯌꯥꯏꯗꯅ ꯑꯩꯗꯤ ꯀꯔꯤ ꯇꯧꯕꯒꯤ ꯐꯅꯦꯛ ꯂꯧꯁꯤꯟꯗꯣꯏꯕ ꯅꯠꯇꯦ ꯑꯩ ꯑꯁꯤꯕꯨ ꯏꯆꯦꯒꯤ ꯃꯤꯅꯥꯏꯔꯣ
Minaigi wa haibanati. Nabuk ado kharasu phadaw ibema. Iche de yamna mabuk mapau phai ko. Nahan da natro. Yende maka ama ani hekpagi amok toiba laukhiba mayam do. Madudabu aina karigi phanek lauksindoiba. Adubudi phaidana. Nangisu matam lakhiniba. Asi hairamduna mahak imungda changki. Arubi machegi matawadu ubada mahak momo noktuna. Matawase kayada nokninglibanu yenguni. Phanek phauba si lausilamdabagi aingonda sauriba kaina haidu oira malene. Noktuna mahaksu imungda changki. Asumna makhoi ani asi unaba hek khudingda khatnadoigi laungnadoigi adumak tawduna leirami. Mathangi ayukni Chaibi ngarangi numitta mahakna thabak chathokpada manaunupi Arubina phanek phawramba adu phawbu lausilamdaba adugi laman amadi mahakna khumningli mahakna wakhal khalli taugyawna tawriba soidana oiriniba yengobana mache se thabak chathokki hairabadi phi phanek phawramba adudadi lausinbiramadi yaidana aibu magi mathakta kari thabak tawsige angang mana ibu usitabase okhakni hinankre kana amatani hekta lakchaba yadaba nupina haibado sapchana khangandaba yaroi tori phamung aduda phamduna mahak wakhal makha tana khanthai hauzik ase ayukneba makhoi ta chauhai phangle thabak loina satkre khangani makhoi chakhumda changduna pochai hekta chakhairugeba asumna hairaduna mahak phuk haugatuna manaunupi chakhum tamna changi mamit aduna koyengdi yengi manaunupi leiba udi Sakhumda koyeng yengduna amu aibu kari oina tawsige kari oina chakhaisige khangani chengphudagi cheng hekta kotuna leibak makhasida loina hidokke madudada aigi magul khangadabani mahak mirak narak yengduna leiriba chengphudo hangdoktuna maduda yawba chengsing ado loina kothoktuna leibak makha aduda loina haidoklammi mabuk ningdana momonoktuna haijai tas kamdawi loina haidokledana nungaire asi mangaidana mana sawbadu yenglaga ai nokeba ai thuna mukta thokaukige asi haiduna mahak thoklai aduga magi kada changduna phamunga tuda hiptuna leiri khangani ba angangna aingonde yamna haurabadi nang somdana Arubi masadu singna iruja thokpa loiraduna mafi ama hongduna ayuki chaktu thongba haurage haiduna wakhal amada tawduna machilladuna isai amasung ngangduna chakhum tamna changlai ngasidi ahawba inchang amabu oina thongduna chathokke ahawba chadaba kuireba Arubi mamit aduna leimaidi hek yingtharuba matamda cheng mayam amana ngaurok ngauna taduna leiribado hek uri madubu ubada mahak khangsaw sawi cheng sing asidi leibak makhasida loina taduna leirine kanana tawribana masiba chengphuda yawba chengsing aduneba kayaduna yenguni masi tawgi yawna tawriba soindana oigani chengna asuk tanglaba matam asida imadi thabak amani haiduna chathokke yumsida lehawribase ichega iga khaktani masida cheng chakhairibase ichena tawriba soidana oigani mabuk ase kayada phatribani yenguni aine ai tumina leiba yadre ngasidi chapchana ngamthoknadaba yadre Arubi yamna sauna mahak mapalda thoi machebu leibra haina koyeng yengi leiba udaba aduda makhol thokna kawi ije hoi ije mapalda muda thokpiro kadai da leige ngasidi chapchabi wa mangang nasi chaibi manaw nupigi wahai asi tabada mathanta haijai magi se chakhum da oi hauriba phibamda soidana uramlagani makhol ase khonda amata wiba kamhai nungai thoring asidi mapada ba amukta thoklokige asi haiduna mahak mapalda thoi Arubina machebu uraduna sauna hai iche na tawbiriba sikarino iche gise tasengna aiga ngamthokna badura pamlibase chaibina kari sukhangdaba saduna hai karino nang nangan tana mukchoron galoli baduna kanagi chorol won bado aina hairibu wasibu phagiro chengphudagi chengkotuna leibak makhada loina hidoktuna thamlamliba asi ichene natra kayaduna yenguni machilasi makna asumnaga ingonda hai hoi bema ai di kaidokgi nangi chakhomaduda changjaru toiba aikhoine changde changjalaksade ko
ꯑꯩꯉꯣꯟꯗꯒ ꯍꯦꯛꯇ ꯀꯤꯠ ꯍꯦꯛ ꯅꯝꯃꯦ ꯍꯥꯏ ꯋꯥꯅꯤ ꯌꯨꯝꯁꯤꯗ ꯍꯧꯖꯤꯛ ꯂꯩꯍꯧꯔꯤꯕꯁꯦ ꯏꯆꯦꯒ ꯑꯩꯒꯇꯅꯤ ꯑꯩꯒꯤ ꯆꯥꯛꯈꯨꯝ ꯑꯁꯤꯗ ꯆꯦꯡꯅ ꯉꯧꯔꯣꯛ ꯉꯧꯅ ꯇꯥꯗꯨꯅ ꯂꯩꯔꯝꯂꯤꯕ ꯑꯁꯤ ꯏꯆꯦꯅ ꯇꯧꯕ ꯅꯠꯇ꯭ꯔꯕꯗꯤ ꯀꯅꯥꯅ ꯇꯧꯕ ꯑꯣꯏꯗꯧꯔꯤꯒꯦ ꯑꯩ ꯂꯣꯏꯅ ꯈꯪꯕ ꯖꯥꯠꯅꯤꯅꯦ ꯅꯪꯒꯤ ꯑꯗꯨꯒꯨꯝꯅ ꯈꯪꯗꯤ ꯈꯪꯗꯅ ꯀꯤꯠ ꯍꯦꯛꯇ ꯅꯝꯕꯗ ꯇꯧꯅꯨꯅꯦ ꯅꯪꯗꯧꯅ ꯄꯨꯛꯆꯦꯜ ꯐꯠꯇꯕꯤ ꯅꯨꯄꯤꯗꯣ ꯑꯩꯗꯤ ꯅꯠꯇꯦ ꯀꯔꯤꯒꯤ ꯑꯩꯅ ꯃꯤꯒꯤ ꯆꯥꯛꯈꯨꯝꯗ ꯆꯪꯗꯨꯅ ꯃꯤꯒꯤ ꯆꯦꯡꯐꯨ ꯐꯥꯛꯇꯨꯅ ꯆꯦꯡ ꯍꯩꯗꯣꯛꯇꯧꯔꯤꯕꯒꯦ ꯃꯁꯤ ꯃꯆꯤꯜ ꯑꯁꯤ ꯑꯗꯨꯝ ꯊꯤꯑꯦ ꯑꯩꯅ ꯆꯞ ꯆꯥꯅ ꯈꯪꯗꯗꯨꯅ ꯋꯥ ꯍꯥꯏꯔꯕꯃꯛꯇꯗ ꯑꯣ ꯅꯪꯅ ꯌꯥꯝꯅ ꯈꯪꯂꯕꯗꯤ ꯑꯩꯅ ꯇꯧꯋꯦ ꯍꯥꯏꯕꯒꯤ ꯈꯨꯗꯝ ꯆꯥꯡꯗꯝꯗꯣ ꯆꯞ ꯆꯥꯅ ꯄꯨꯊꯣꯛꯎꯅꯦ ꯌꯦꯡꯒꯦꯅ ꯌꯦꯡꯕꯅꯤ ꯅꯪ ꯁꯨꯝ ꯍꯦꯟꯖꯤꯜꯂꯛꯂꯕꯅꯤꯅ ꯑꯩ ꯍꯧꯖꯤꯛ ꯇꯨꯃꯤꯟꯅ ꯈꯛ ꯂꯩꯔꯔꯣꯏ ꯈꯨꯗꯝ ꯆꯥꯡꯗꯝ ꯄꯨꯊꯣꯛꯇꯕ ꯁꯨꯡꯌꯥꯃꯛ ꯌꯥꯔꯣꯏ ꯍꯥꯏꯅ ꯍꯥꯏꯔꯤꯕ ꯑꯁꯤꯅꯤ ꯑꯔꯨꯕꯤꯁꯨ ꯌꯥꯝꯅ ꯁꯥꯎꯒꯠꯅ ꯅꯪꯅ ꯇꯧꯗꯅ 이몽 ꯑꯁꯤꯗ ꯀꯅꯥ ꯆꯪꯂꯛꯇꯨꯅ ꯇꯧꯗꯧꯔꯤꯕꯒꯦ ꯍꯩꯖꯤꯟ ꯊꯤꯕꯤ ꯅꯪꯒꯤ ꯅꯒꯨꯟ ꯑꯩꯅ ꯆꯞ ꯆꯥꯅ ꯈꯪꯕ ꯖꯥꯠꯅꯤ ꯍꯣ ꯉꯝꯂꯕꯗꯤ ꯑꯩꯅ ꯍꯥꯏꯕꯒꯤ ꯈꯨꯗꯝ ꯆꯥꯡꯗꯝꯗꯣ ꯆꯞ ꯆꯥꯅ ꯍꯦꯛ ꯄꯨꯊꯣꯛꯄꯤꯔꯛꯎ ꯈꯨꯗꯝ ꯆꯥꯡꯗꯝ ꯑꯃꯃꯨꯛ ꯄꯨꯊꯣꯛꯅꯗ꯭ꯔꯕꯁꯨ ꯏꯆꯦꯅ ꯇꯧꯕꯅꯦ ꯍꯥꯏꯕ ꯑꯁꯤꯗꯤ ꯃꯌꯦꯛꯅ ꯑꯗꯨꯝ ꯇꯥꯛꯂꯦ ꯏꯆꯦꯅꯦ ꯍꯥꯏꯗꯨꯅ ꯑꯗꯨꯛ ꯁꯛꯃꯥ ꯌꯦꯡꯗꯨꯅ ꯂꯥꯛꯄꯅꯤ ꯌꯥꯝꯅ ꯀꯥꯃ ꯍꯦꯟꯖꯤꯜꯂꯛꯂꯕꯅꯤꯅ ꯉꯁꯤꯗꯤ ꯆꯞ ꯆꯥꯅ ꯉꯝꯊꯣꯛꯅꯗꯕ ꯑꯃ ꯌꯥꯗ꯭ꯔꯦꯗꯅ ꯆꯥꯏꯕꯤꯁꯨ ꯐꯤꯡꯒꯠꯇꯨꯅ ꯑꯣ ꯑꯉꯥꯡ ꯅꯪꯅ ꯑꯗꯨ ꯌꯧꯅ ꯍꯥꯏꯔꯕꯅꯤꯅ ꯍꯧꯖꯤꯛꯇꯤ ꯑꯩꯒꯤ ꯃꯤꯍꯨꯜ ꯑꯁꯤꯁꯨ ꯐꯊꯔꯔꯣꯏ ꯉꯁꯤꯗꯤ ꯀꯅꯥꯅ ꯉꯝꯒꯦ ꯍꯥꯏꯕꯗꯣ ꯌꯦꯡꯊꯣꯛꯅꯕ ꯇꯥꯔꯦꯗꯅ ꯌꯦꯡꯅꯕ ꯇꯥꯔꯦ ꯉꯁꯤꯗꯤ ꯃꯤ ꯊꯤꯛꯇꯧꯒꯦ ꯈꯪꯒꯅꯤ ꯂꯥꯎ ꯆꯥꯏꯕꯤ ꯃꯥꯅ ꯏꯜꯂꯤꯕ ꯐꯤꯗꯣ ꯃꯈ꯭ꯋꯥꯡꯗ ꯍꯦꯛꯇ ꯌꯦꯞꯁꯤꯜꯂꯤ ꯌꯦꯡꯕ ꯇꯥꯔꯦꯗꯅ ꯅꯪꯅ ꯉꯝꯂꯒꯅ ꯉꯝ ꯑꯩꯅ ꯉꯝꯂꯒꯅ ꯉꯝ ꯑꯃꯨꯛꯇꯪ ꯉꯝꯊꯣꯛꯅꯗ꯭ꯔꯕꯗꯤ ꯌꯥꯔꯣꯏꯗꯧꯔꯤ ꯑꯁꯨꯝꯅ ꯃꯈꯣꯏ ꯑꯅꯤꯅ ꯈꯣꯟꯖꯦꯜꯅ ꯑꯣꯏꯅ ꯂꯥꯎꯅꯔꯝꯕꯗꯒꯤ ꯃꯈꯨꯠ ꯃꯁꯥ ꯌꯥꯎꯗꯨꯅ ꯈꯠꯅꯔꯛꯂꯤ ꯃꯈꯨꯠ ꯑꯗꯨ ꯑꯉꯝꯕ ꯂꯥꯝꯅꯗꯨꯅ ꯃꯁꯝ ꯑꯗꯨ ꯐꯣꯏꯅꯩ ꯑꯔꯨꯕꯤꯅ ꯍꯥꯏ ꯅꯪꯇꯅꯗꯤ ꯉꯝꯍꯜꯂꯣꯏꯍꯦ ꯂꯩꯁꯥꯔꯤꯉꯩ ꯃꯇꯝꯗ ꯑꯩꯁꯦ ꯁꯔꯤ ꯁꯔꯥ ꯁꯥꯟꯅꯔꯛꯄꯤ ꯅꯨꯄꯤꯅꯤ ꯉꯁꯤꯗꯤ ꯑꯩꯒꯤ ꯏꯒꯨꯜ ꯆꯞ ꯆꯥꯅ ꯈꯪꯍꯟꯕ ꯇꯥꯔꯦꯗꯅ ꯉꯁꯤꯗꯤ ꯁꯔꯦꯠ ꯁꯔꯥ ꯍꯩꯕꯤ ꯅꯨꯄꯤ ꯑꯃ ꯑꯩꯅ ꯅꯝꯊꯨꯕ ꯇꯥꯔꯦꯗꯅ ꯂꯦꯝꯅ ꯈꯛ ꯊꯥꯔꯣꯏꯌꯦ ꯑꯁꯤ ꯍꯥꯏꯅꯗꯨꯅ ꯃꯈꯣꯏ ꯑꯅꯤ ꯃꯁꯝ ꯐꯣꯏꯅꯗꯨꯅ ꯀꯟꯅ ꯈꯠꯅꯔꯤ ꯇꯥꯟꯖꯥ ꯑꯁꯤꯗ ꯂꯩꯃꯍꯜꯁꯨ ꯃꯌꯨꯝꯗ ꯍꯦꯛ ꯍꯜꯂꯛꯏ ꯃꯥꯡꯒꯣꯜ ꯑꯗꯨꯗ ꯃꯃꯧ ꯅꯨꯄꯤ ꯑꯅꯤꯅ ꯃꯁꯝ ꯐꯣꯏꯗꯨꯅ ꯈꯠꯅꯔꯤꯕꯗꯨ ꯎꯕꯗ ꯃꯍꯥꯛꯇꯤ ꯃꯈꯨꯠ ꯑꯗꯨꯅ ꯃꯊꯕꯥꯛꯇ ꯌꯩꯖꯔꯤ ꯀꯔꯤꯅꯣ ꯑꯩꯒꯤ ꯏꯃꯧ ꯑꯅꯤꯁꯤꯅ ꯇꯧꯔꯤꯕꯁꯤꯗꯤ ꯏꯀꯥꯏꯕ ꯍꯥꯏꯕꯗꯨ ꯀꯔꯤꯁꯨ ꯈꯪꯗ꯭ꯔꯕꯔ ꯍꯥꯏꯕꯅꯤ ꯈꯠꯅꯗꯣꯏꯒꯤꯗ ꯑꯗꯨꯝ ꯇꯧꯗꯨꯅ ꯂꯩꯕ ꯑꯁꯤꯕꯣ ꯃꯍꯥꯛ ꯊꯨꯅ ꯃꯈꯣꯡ ꯊꯥꯡꯖꯤꯟꯗꯨꯅ ꯆꯪꯁꯤꯜꯂꯤ ꯑꯗꯨꯒ ꯈꯠꯅꯔꯤꯕ ꯃꯃꯧ ꯅꯨꯄꯤ ꯑꯅꯤꯕꯨ ꯈꯥꯝꯗꯣꯛꯅꯕ ꯀꯟꯅ ꯍꯣꯠꯅꯩ ꯍꯩ ꯅꯈꯣꯏꯕꯨ ꯊꯥꯗꯣꯛꯅꯧꯅꯦꯍꯦ ꯑꯁꯨꯝꯅ ꯇꯧꯕ ꯀꯅꯥꯅ ꯍꯧꯅꯒꯦ ꯂꯩꯀꯥꯏ ꯃꯤꯅ ꯈꯨꯅꯤꯡ ꯀꯥꯡꯗꯨꯅ ꯌꯦꯡꯅꯔꯦꯅꯦ ꯍꯩ ꯊꯥꯗꯣꯛꯅꯧ ꯃꯧ ꯑꯇꯣꯝꯕꯤ ꯅꯪꯁꯨ ꯅꯆꯦꯒꯤ ꯁꯝ ꯑꯗꯨ ꯊꯥꯗꯣꯛꯎꯅꯦ ꯀꯔꯤꯅꯣ ꯎꯅꯕ ꯌꯥꯗꯕ ꯍꯨꯏ ꯍꯧꯗꯣꯡꯒꯨꯝꯅ ꯅꯈꯣꯏ ꯑꯅꯤꯅ ꯃꯐꯝ ꯈꯨꯗꯤꯡꯗ ꯑꯗꯨꯃꯛ ꯈꯠꯅꯔꯤꯕ ꯑꯁꯤꯕꯣ ꯃꯁꯤ ꯊꯥꯗꯣꯛꯅꯧ ꯍꯥꯏꯔꯒ ꯃꯧ ꯑꯍꯜ ꯅꯪꯁꯨ ꯍꯜꯂꯨ ꯅꯁꯝ ꯅꯅꯥꯁꯦ ꯂꯣꯏꯅ ꯀꯦꯟꯕ ꯇꯥꯔꯦꯅꯦꯍꯦ ꯃꯍꯥꯛꯅ ꯑꯁꯨꯝꯅ ꯀꯟꯅ ꯈꯥꯝꯂꯕꯗ ꯈꯠꯅꯔꯝꯕ ꯃꯈꯣꯏ ꯑꯅꯤꯗꯣ ꯈꯠꯅꯕ ꯇꯣꯛꯂꯦ ꯂꯩꯃꯍꯜꯅ ꯍꯥꯏ ꯀꯔꯤꯅꯣ ꯍꯥꯏꯕꯅꯤ ꯅꯈꯣꯏ ꯑꯅꯤꯅ ꯇꯧꯔꯤꯕꯁꯦ ꯅꯈꯣꯏ ꯑꯅꯤꯅ ꯅꯨꯡꯁꯤ ꯆꯥꯟꯅꯅ ꯂꯩꯃꯤꯟꯅꯒꯗꯕ ꯅꯨꯃꯤꯠ ꯑꯁꯤꯕꯨ ꯀꯔꯝ ꯀꯥꯟꯗꯅꯣ ꯀꯔꯤꯒꯤꯅꯣ ꯍꯥꯏꯕꯅꯤ ꯅꯈꯣꯏ ꯑꯅꯤꯅ ꯑꯁꯨꯛ ꯌꯥꯝꯅ ꯋꯥꯈꯜ ꯇꯥꯗ꯭ꯔꯤꯕ ꯑꯁꯤꯕꯣ ꯑꯔꯨꯕꯤꯅ ꯍꯥꯏ ꯏꯃꯥ ꯃꯁꯤꯒꯤ ꯅꯨꯄꯤꯁꯦ ꯃꯕꯨꯛ ꯌꯥꯝꯅ ꯐꯠꯇꯦ ꯃꯤꯒꯤ ꯆꯦꯡꯐꯨꯗ ꯌꯥꯎꯕ ꯆꯦꯡꯁꯤꯡ ꯑꯗꯨꯕꯨ ꯑꯩ ꯎꯗ꯭ꯔꯤꯉꯩꯗ ꯂꯣꯏꯅ ꯀꯣꯊꯣꯛꯂꯒ ꯂꯩꯕꯥꯛ ꯃꯈꯥꯗ ꯍꯩꯗꯣꯛꯇꯨꯅ ꯊꯝꯂꯝꯂꯤꯕꯅꯤ ꯃꯁꯤꯗꯕꯨ ꯀꯅꯥꯅ ꯁꯥꯎꯅꯤꯡꯂꯣꯏꯗꯣꯏꯅꯣ ꯍꯣꯏ ꯏꯃꯥ ꯑꯩꯈꯣꯏꯗꯤ ꯑꯁꯨꯝꯅ ꯇꯧꯖꯈꯤꯕ ꯂꯩꯖꯗꯦꯀꯣ ꯃꯥꯅ ꯄꯪꯍꯥꯏꯇ ꯍꯥꯏꯖꯤꯜꯂꯤꯕꯅꯤ ꯃꯆꯤꯜ ꯑꯁꯤ ꯀꯌꯥꯗ ꯊꯤꯔꯤꯕꯅꯤ ꯌꯦꯡꯉꯨꯅꯦ ꯍꯩꯆꯤꯟ ꯊꯤꯕꯤ ꯍꯩ ꯋꯥꯒꯤ ꯋꯥ ꯆꯨꯝꯅ ꯉꯥꯡꯉꯣ ꯍꯧꯗꯣꯡꯅꯔ ꯎꯆꯤꯅꯔ ꯇꯧꯔꯤꯕ ꯑꯣꯏꯔꯝꯅꯤ ꯏꯁ ꯑꯩꯉꯣꯟꯗꯒꯤ ꯍꯦꯛꯇ ꯀꯤꯛ ꯂꯥꯎꯅ ꯅꯝꯂꯗꯅ ꯂꯩꯃꯍꯜꯅ ꯌꯥꯔꯦ ꯇꯣꯛꯂꯣ ꯈꯠꯅꯗꯣꯏꯒꯤꯗ ꯑꯗꯨꯝ ꯇꯧꯗꯨꯅ ꯂꯩꯕ ꯑꯁꯤꯕꯨ ꯀꯔꯤꯅꯣ ꯍꯥꯏꯕꯅꯤꯗ ꯅꯈꯣꯏ ꯑꯅꯤ ꯌꯥꯝꯅ ꯍꯦꯟꯃꯜꯂꯤꯀꯣ ꯌꯥꯔꯦ ꯏꯃꯨꯡꯗ ꯆꯪꯅꯔꯣ ꯆꯥꯏꯕꯤꯅ ꯑꯁꯨꯝꯅ ꯍꯥꯏꯔꯝꯃꯤ ꯇꯨꯃꯤꯟꯅ ꯂꯩꯖꯔꯝꯕ ꯈꯣꯏ ꯃꯍꯨꯝ ꯑꯗꯨꯗ ꯆꯩꯅ ꯊꯤꯟꯖꯤꯜꯂꯕꯗꯤ ꯈꯣꯏ ꯃꯌꯥꯝ ꯑꯃ ꯄꯥꯏꯊꯣꯔꯛꯄ ꯍꯥꯏꯕꯁꯦ ꯃꯁꯥꯅ ꯇꯥꯕꯅꯤ ꯑꯁꯤ ꯍꯥꯏꯔꯝꯗꯨꯅ ꯃꯍꯥꯛ ꯏꯃꯨꯡꯗ ꯆꯪꯈꯤ ꯑꯔꯨꯕꯤꯅ ꯃꯈꯣꯏꯗꯧꯗꯨ ꯄ꯭ꯔꯣꯛ ꯁꯥꯎꯅꯤꯡꯅ ꯂꯩꯍꯧꯏ ꯑꯩ ꯌꯥꯝ ꯁꯥꯎꯅꯤꯡꯉꯤꯗ ꯑꯩ ꯃꯁꯤ ꯇꯥꯟꯅꯗꯨꯅ ꯃꯁꯝ ꯑꯁꯦ ꯑꯃꯨꯛꯇ ꯐꯣꯏꯔꯨꯅꯤꯗ ꯑꯩ ꯌꯥꯝꯅ ꯄꯦꯟꯗꯦꯕ ꯃꯥꯅ ꯁꯨꯝꯅ ꯑꯩꯉꯣꯟꯗ ꯂꯥꯛꯆꯗꯨꯅ ꯂꯥꯛꯂꯤꯕ ꯃꯇꯝ ꯑꯁꯦ ꯀꯌꯥꯗꯤ ꯌꯥꯝꯂꯦꯁꯦ ꯂꯩꯃꯍꯜꯅ ꯍꯥꯏ ꯅꯈꯣꯏ ꯑꯅꯤꯁꯦ ꯀꯔꯝ ꯍꯥꯏꯅ ꯉꯥꯡꯅꯒꯗꯕꯅꯣ ꯍꯥꯏꯕ ꯑꯩ ꯈꯪꯗ꯭ꯔꯦ ꯍꯣ ꯈꯪꯉꯣꯏꯌꯦ ꯏꯃꯥ ꯐꯪꯂꯤ ꯏꯆꯦꯒꯤ ꯃꯤꯆꯪꯗ ꯑꯗꯨꯝ ꯆꯪꯗꯨꯅ ꯂꯩ ꯁꯛꯇꯥ ꯅꯨꯡꯁꯤꯗꯕ ꯃꯌꯥꯝ ꯑꯁꯤꯗꯤ ꯍꯩ ꯌꯥꯔꯦ ꯍꯥꯏꯕꯅꯤꯅꯦ ꯅꯪꯕꯣ ꯇꯨꯃꯤꯟꯅ ꯂꯩꯔꯣ ꯏꯃꯨꯡꯗ ꯆꯪꯂꯣ ꯏꯃꯥꯒꯤ ꯄꯨꯛꯆꯦꯜꯁꯨ
Namau aina chap chana khangba jani. Iche ga igana khatnaraga karigino. Imana ingonda asum khamliba dubo. Ai loina khangba jani. Hai, nakhoi animak chap mani. Phattabasu chap mani. Amanasu hende, amanasu tade. Yare khange. Adubudi khanganidana. Arubi aina ngamba matangsu lakhinidana. Asumna hairamduna masu imungda changki. Lay mahal makhutuna makokta haptuna. Oh, aigi laibak ase asumna oiraba. Mamang mapok aduda. Aina kari ira langjakhiduna. Handaki mapok asida asumna aiba wahalibano. Emou anigi matawase aidi yengba ngamdre. Mahak tasingna waba haibadu oiri. Asumna numit kharani amasu haujin kirami. Lay mahal ikhang khang haudana naduna layrami. Ka hena kanna nabadi natti. Machanupa anidusu thabak suba chatki. Lay mahal phamungda hiptuna layri. Mahak ising khawrangbana su loiri. Manakta thaknaba ising so amata laite. Aduga chaibiga arubigadi makhoi makhoigi kada lengdana layrami. Manem anabagi seba amata tawnaramdi. Amaga lautana duna layrami. Chaibina khalli. Karigi aina anabi asigi seba tawgani. Arubina maraina tawjasani. Aidi tawba khak ngamloi. Ma layribu kaino. Aidi ngamloiba. Asum haina arubina su mabukningda khalli. Ichi ma asuk ichaw chaw na layraga. Aina karigi imagi seba tawjaruni kya. Suk taw hik tawroi. Ay ngamjaponte. Ho aisi asigumbi anabigi seba tawge haiduna ay mafam asida lakiba nateda. Anabigi seba tawba kaidudi sukngam hik ngamloi haina hairiba sini. Asumna makhoi ani lautana duna layrami. Mamsinkri. Matam asida sanahaga sanatombaga mayumda halaklami. Yum aduda mayna pumamam duna layrambadu uraduna sanaha na hai. Chaibi, karino imungna imamam liba sibo. Maygamda thangatrabro. Sanatombasu makhoi kada changduna. Arubi, nangbu kaidorgi. Mayga pumamam liba sibo nati. Imadubo masakhara parabazala. Nakoibu imagi sebaga tawrabrane. Halake. Nakoibu imagi seba tawbrane. Ay amukta imagi nakta changluke. Mayga thangalo. Amdangai biko. Mama yamuk laishilakduna. Kari muk haiga haino. Imagi manak phawbada ay changluke. Nungsikhraba poni. Nangina masi. Ichena imagi seba tawgadra haina khanbani. Adubo masu tawde. Imana naribado. Nangnasu seba amta tawdaba. Aidi kari tawbagi imagi seba tawradoiba. Ichi ma ichaw chawna layriba sidi. Ho namasina ichi bu yamna luna chana tawjabani. Mani mamau makhweni se yamna yanabani. Ichi na maraina tawjasani. Hey, jay yamna ni ba thabak tawganu ko. Asi hairamduna mahak mamagi kada changlai. Maduda mamana yamna wana machilladuna ising haiduna sonduna layramba. Mamit aduna pirang kayama sinthaduna layramlibadu hek uri. Maduda sanatombana. Ima, kari tawrage ima? Ima nangbu kaplabro? Mamagi matawaduda mathamoidu pakhatladuna mayambabu kawi. Tajo, imagi nakta mukta lao. Sanahasu mamagi nakta thuna changlai. Aduga hai. Sanatomba, kari tawre? Tajo, ima si kaptuna layrami. Ising su khawrangba male. Asi haiduna mahakna haugatuna chakhumda changduna ising khara kalluri. Madubu mamada pithai. Ima, ising se khara thakse. Lay mahal ising du khara thaklabada mahak sora mo hondok pangamle. Macha anibu yengduna mahakna hai. Imagi bungo. Imabu asumna kayang waduna lay ko haibano. Emou phanglaga nungaigani haina khalluba. Ngasidi pumnamak tayonari. Manem aina ising khawgangnaduna asuk wana layba asibo. Makhoi kana amatana mama aigi nakta changlaktuna ising kuya ama phawba pithakpide. Ima yamna pende. Mama na hairiba wafam asibu tabada makhoi ani khangsaw-sawi. Phuk haugatuna makhoi ani makhoi gi kada thuna changi. Aduga makhoi gi nupibu hekta phuba hawi. Chaibi mapuroibana adumna phurakpa aduda hai.
ꯀꯩꯅꯣ ꯅꯨꯄꯥ ꯅꯪꯅ ꯇꯧꯔꯤꯕꯁꯤꯕꯣ ꯀꯔꯤꯒꯤꯅꯣ ꯅꯪꯅ ꯑꯩꯉꯣꯟꯗ ꯐꯨꯔꯤꯕꯁꯤꯕꯣ ꯑꯌꯣ ꯃꯥ ꯅꯥꯏ ꯍꯥꯏꯕꯅꯦ ꯅꯨꯄꯥ ꯀꯔꯤꯒꯤꯅꯣ ꯅꯈꯣꯏꯅ ꯑꯁꯨꯛ ꯌꯥꯝꯅ ꯅꯨꯡꯁꯤꯅꯗ꯭ꯔꯤꯕ ꯑꯁꯨꯛ ꯌꯥꯝꯅ ꯂꯧꯇꯥꯟꯅꯔꯤꯕꯁꯤꯕꯣ ꯏꯃꯥꯅ ꯐꯃꯨꯡꯗ ꯑꯁꯨꯛ ꯋꯥꯅ ꯂꯩꯔꯒ ꯅꯈꯣꯏꯅ ꯍꯟꯅ ꯐꯥꯎꯕ ꯌꯦꯡꯗꯕ ꯃꯄꯨꯔꯣꯏꯕꯅ ꯐꯨꯕꯗꯨ ꯅꯥꯕꯅ ꯍꯦꯜꯂꯗꯨꯅ ꯅꯨꯄꯥ ꯑꯩ ꯂꯥꯟꯈ꯭ꯔꯦ ꯑꯩ ꯃꯇꯨꯡꯗ ꯇꯧꯔꯔꯣꯏꯒꯦꯕ ꯑꯩꯕꯨ ꯑꯃꯨꯛꯇ ꯐꯨꯕ ꯇꯣꯛꯑꯣꯕ ꯑꯩ ꯌꯥꯝꯅ ꯅꯥꯔꯦ ꯍꯥꯏꯕ ꯁꯣꯝꯗꯁꯨ ꯁꯅꯥꯇꯣꯝꯕꯅ ꯃꯥꯒꯤ ꯅꯨꯄꯤꯕꯨ ꯐꯨꯔꯝꯃꯤ ꯑꯔꯨꯕꯤꯅ ꯍꯥꯏ ꯑꯌꯣꯏꯃ ꯅꯣꯡꯃꯇ ꯑꯩꯉꯣꯟꯗ ꯈꯨꯠ ꯊꯥꯗꯕ ꯅꯪꯅ ꯀꯔꯤꯒꯤꯅꯣ ꯉꯁꯤ ꯑꯁꯨꯛ ꯀꯟꯅ ꯑꯩꯉꯣꯟꯗ ꯐꯨꯔꯤꯕꯁꯤꯕꯣ ꯑꯌꯣꯃ ꯑꯩ ꯌꯥꯝꯅ ꯅꯥꯔꯦ ꯍꯥꯏꯕ ꯅꯨꯄꯥ ꯅꯪꯅ ꯐꯨꯕꯗ ꯑꯩ ꯁꯤꯔꯦ ꯍꯥꯏꯕ ꯀꯔꯤꯒꯤꯅꯣ ꯅꯈꯣꯏꯅ ꯑꯁꯨꯛ ꯅꯨꯡꯁꯤꯅꯗ꯭ꯔꯤꯕ ꯏꯃꯥꯁꯤꯕꯨ ꯅꯃꯥꯃꯛꯅꯤ ꯍꯥꯏꯅ ꯈꯟꯕ ꯉꯝꯗ꯭ꯔꯤꯕ ꯀꯔꯤꯒꯤꯅꯣ ꯑꯁꯨꯝꯅ ꯃꯥꯒꯤ ꯅꯨꯄꯤꯕꯨ ꯋꯥꯈꯜ ꯇꯥꯔꯛꯅꯕ ꯐꯨꯔꯝꯃꯤ ꯀꯣꯟꯅ ꯊꯪꯗ ꯆꯥꯏꯕꯤꯒ ꯑꯔꯨꯕꯤꯒ ꯆꯩꯐꯨ ꯑꯗꯨꯅ ꯋꯥꯈꯜ ꯇꯥꯔꯛꯂꯝꯃꯤ ꯃꯈꯣꯏ ꯑꯅꯤ ꯃꯅꯦꯝꯒꯤ ꯅꯥꯛꯇ ꯆꯪꯁꯤꯜꯂꯛꯇꯨꯅ ꯃꯅꯦꯝꯒꯤ ꯃꯈꯣꯡ ꯀꯣꯟꯗꯨꯅ ꯂꯥꯜꯂꯦ ꯍꯥꯏꯅ ꯍꯥꯏꯖꯔꯝꯃꯤ ꯏꯃꯥ ꯅꯃꯧ ꯑꯅꯤ ꯏꯃꯥꯒꯤ ꯃꯐꯝꯗ ꯌꯥꯝꯅ ꯂꯥꯟꯈ꯭ꯔꯦ ꯅꯆꯥ ꯑꯅꯤꯕꯨ ꯑꯃꯨꯛꯇ ꯉꯥꯛꯄꯤꯌꯨ ꯏꯃꯥ ꯑꯔꯨꯕꯤꯅꯁꯨ ꯍꯥꯏꯖꯩ ꯅꯃꯧ ꯑꯩꯈꯣꯏ ꯋꯥꯈꯜ ꯌꯥꯝꯅ ꯊꯤꯟꯈ꯭ꯔꯦ ꯏꯃꯥꯕꯨ ꯏꯃꯥꯅꯤ ꯍꯥꯏꯅ ꯈꯟꯈꯤꯗ꯭ꯔꯤ ꯏꯆꯤꯜ ꯏꯅꯥꯎ ꯑꯣꯏꯔꯤꯕ ꯑꯩꯈꯣꯏ ꯑꯅꯤꯅ ꯐꯠꯇꯕ ꯄꯨꯛꯆꯦꯜ ꯑꯣꯏꯗꯨꯅ ꯃꯇꯝ ꯄꯨꯝꯅꯃꯛꯇ ꯌꯦꯡꯊꯤꯅꯗꯨꯅ ꯂꯩꯔꯨꯔꯦ ꯏꯃꯥ ꯅꯃꯧꯁꯤꯡ ꯇꯁꯦꯡꯅ ꯂꯥꯟꯈ꯭ꯔꯦ ꯅꯃꯧꯕꯨ ꯑꯃꯨꯛꯇ ꯉꯥꯛꯄꯤꯌꯨꯅꯦ ꯏꯃꯥ ꯂꯩꯃꯍꯜꯅ ꯃꯃꯧ ꯅꯨꯄꯤ ꯑꯅꯤꯅ ꯑꯁꯨꯝꯅ ꯋꯥꯈꯜ ꯇꯥꯔꯛꯂꯕꯗ ꯃꯍꯥꯛꯀꯤ ꯊꯃꯣꯏꯗꯨ ꯌꯥꯝꯅ ꯍꯔꯥꯎꯖꯔꯝꯃꯤ ꯃꯃꯧ ꯑꯅꯤꯕꯨ ꯌꯦꯡꯗꯨꯅ ꯇꯞꯅ ꯍꯥꯏ ꯅꯈꯣꯏ ꯑꯅꯤꯅ ꯑꯁꯨꯝꯅ ꯋꯥꯈꯜ ꯇꯥꯔꯛꯄꯁꯦ ꯏꯃꯥꯒꯤ ꯊꯃꯣꯏꯅ ꯄꯦꯜꯂꯦ ꯏꯃꯥꯒꯤ ꯅꯤꯡꯕ ꯊꯨꯡꯂꯦꯅꯦꯍꯦ ꯏꯃꯥꯅ ꯅꯈꯣꯏ ꯑꯅꯤꯒꯤ ꯃꯐꯝꯗ ꯁꯥꯎꯕ ꯀꯔꯤꯁꯨ ꯂꯩꯇꯦ ꯏꯃꯥꯅ ꯅꯈꯣꯏ ꯑꯅꯤꯕꯨ ꯉꯥꯛꯄꯤꯔꯕꯅꯤꯀꯣ ꯏꯃꯥ ꯅꯨꯃꯤꯠ ꯑꯁꯤꯗꯒꯤ ꯆꯥꯏꯕꯤ ꯑꯃꯗꯤ ꯑꯔꯨꯕꯤ ꯃꯈꯣꯏ ꯑꯅꯤꯁꯨ ꯅꯨꯡꯁꯤꯅꯔꯝꯃꯤ ꯉꯥꯏꯍꯥꯛꯇꯤ ꯃꯈꯣꯏ ꯄꯨꯟꯅ ꯀꯞꯃꯤꯟꯅꯔꯤ ꯁꯅꯥꯇꯣꯝꯕꯅ ꯃꯥꯒ ꯃꯃꯥꯒ ꯆꯥꯛꯈꯨꯝ ꯄꯨꯜꯂꯤꯕꯅꯤꯅ ꯑꯁꯨꯝꯅ ꯑꯔꯨꯕꯤꯗ ꯍꯥꯏ ꯑꯔꯨꯕꯤ ꯏꯃꯥꯁꯤ ꯃꯕꯨꯛ ꯂꯝꯂꯝꯂꯅꯤ ꯏꯃꯥꯅ ꯆꯥꯅꯕ ꯆꯥꯛ ꯈꯔ ꯅꯪ ꯑꯃꯨꯛꯇ ꯊꯣꯡꯂꯨꯁꯨ ꯏꯃꯥꯕꯨ ꯆꯥꯛ ꯄꯤꯖꯁꯤ ꯑꯍꯣꯏ ꯃꯈꯣꯏ ꯇꯥꯇꯣꯟ ꯑꯩ ꯊꯣꯡꯖꯔꯨꯒꯦ ꯃꯃꯥꯗ ꯌꯦꯡꯗꯨꯅ ꯑꯃꯨꯛ ꯍꯥꯏ ꯏꯃꯥ ꯀꯔꯤ ꯏꯟꯁꯥꯡ ꯆꯥꯁꯤꯒꯦ ꯏꯃꯥꯅ ꯆꯥꯅꯤꯡꯕ ꯑꯃ ꯍꯦꯛꯇ ꯍꯥꯏꯌꯣ ꯅꯃꯧ ꯊꯣꯡꯖꯒꯦ ꯃꯁꯤꯗ ꯆꯥꯏꯕꯤꯅ ꯑꯁꯨꯝꯅ ꯍꯥꯏꯔꯛꯏ ꯑꯔꯨꯕꯤ ꯑꯩꯈꯣꯏ ꯑꯅꯤꯅ ꯅꯍꯥꯟ ꯃꯈꯩ ꯆꯥꯛꯈꯨꯝ ꯇꯣꯉꯥꯟꯅ ꯆꯥꯔꯨꯕꯗꯣ ꯉꯁꯤꯗꯒꯤ ꯇꯣꯛꯂꯁꯤ ꯑꯃꯨꯛ ꯆꯥꯛꯈꯨꯝ ꯄꯨꯜꯂꯁꯤ ꯏꯃꯥꯒ ꯄꯨꯟꯅ ꯑꯩꯈꯣꯏ ꯂꯩꯃꯤꯟꯅꯔꯁꯤ ꯍꯣꯏ ꯏꯆꯦ ꯌꯥꯏꯌꯦ ꯃꯗꯨꯃꯛꯅꯤ ꯅꯅꯥꯎ ꯑꯩꯅ ꯄꯥꯝꯖꯔꯤꯕ ꯑꯁꯤꯁꯨ ꯑꯗꯨꯗꯤ ꯉꯁꯤꯗꯒꯤ ꯆꯥꯛꯈꯨꯝ ꯄꯨꯜꯂꯁꯤꯀꯣ ꯍꯣꯏ ꯏꯆꯦ ꯑꯗꯨꯗꯤ ꯂꯥꯛꯑꯣ ꯑꯩꯈꯣꯏꯅꯤ ꯆꯥꯛꯈꯨꯝꯗ ꯆꯪꯗꯨꯅ ꯏꯃꯥꯅ ꯆꯥꯅꯕ ꯆꯥꯛ ꯏꯟꯁꯥꯡ ꯊꯣꯡꯉꯨꯔꯁꯤ ꯑꯁꯨꯝꯅ ꯃꯈꯣꯏ ꯑꯅꯤ ꯅꯨꯡꯁꯤꯅꯗꯨꯅ ꯅꯨꯃꯤꯠ ꯑꯁꯤꯗꯒꯤ ꯇꯣꯈꯥꯏꯅ ꯇꯥꯔꯨꯔꯕ ꯑꯗꯨ ꯑꯃꯠꯇ ꯑꯣꯏꯅ ꯄꯨꯟꯁꯤꯟꯗꯨꯅ ꯆꯥꯛꯈꯨꯝꯗ ꯆꯪꯗꯨꯅ ꯆꯥꯛ ꯊꯣꯡꯕ ꯍꯧꯈꯤꯔꯝꯃꯤ ꯁꯅꯥꯍꯜꯒ ꯁꯅꯥꯇꯣꯝꯕꯒꯁꯨ ꯃꯃꯥꯒꯤ ꯃꯅꯥꯛꯇ ꯐꯝꯂꯤ ꯃꯃꯥꯒꯤ ꯊꯃꯣꯏꯅ ꯍꯔꯥꯎꯖꯕ ꯃꯇꯧ ꯑꯗꯨ ꯎꯔꯒ ꯃꯆꯥ ꯑꯣꯏꯕ ꯃꯈꯣꯏ ꯑꯅꯤꯒꯤ ꯊꯃꯣꯏꯁꯨ ꯌꯥꯝꯅ ꯍꯔꯥꯎꯖꯔꯝꯃꯤ ꯉꯥꯏꯍꯥꯛ ꯂꯩꯕꯒꯅꯤ ꯆꯥꯏꯕꯤ ꯑꯃꯗꯤ ꯑꯔꯨꯕꯤ ꯃꯈꯣꯏ ꯑꯅꯤꯅ ꯆꯥꯛ ꯊꯣꯡꯕ ꯑꯗꯨ ꯂꯣꯏꯔꯗꯨꯅ ꯃꯃꯥꯒꯤ ꯆꯥꯛ ꯁꯔꯨꯛ ꯈꯔ ꯊꯤꯔꯤ ꯑꯃꯨꯛ ꯃꯃꯥꯒꯤ ꯅꯥꯛꯇ ꯆꯪꯂꯛꯏ ꯍꯥꯏꯔꯦ ꯏꯃꯥ ꯆꯥꯛꯇꯤ ꯂꯣꯏꯔꯦ ꯏꯃꯥꯒꯤ ꯆꯥꯛꯁꯦ ꯁꯤꯗ ꯄꯨꯁꯤꯜꯂꯛꯎꯔꯥ ꯑꯗꯨ ꯅꯠꯇ꯭ꯔꯒꯅ ꯆꯥꯛꯈꯨꯝꯗ ꯑꯣꯏꯅ ꯆꯥꯁꯤꯔꯥ ꯂꯩꯃꯍꯜꯅ ꯈꯨꯝꯃꯤ ꯏꯃꯥꯅꯦ ꯆꯥꯛꯈꯨꯝꯗ ꯑꯣꯏꯅ ꯆꯥꯔꯒꯦ ꯁꯅꯥꯍꯜꯒ ꯁꯅꯥꯇꯣꯝꯕꯒꯅ ꯃꯃꯥꯕꯨ ꯁꯝꯗꯨꯅ ꯆꯥꯛꯈꯨꯝ ꯇꯝꯅ ꯄꯨꯁꯤꯜꯂꯤ ꯏꯃꯥ ꯁꯤꯗ ꯇꯞꯅ ꯐꯝꯁꯤꯁꯦ ꯂꯩꯃꯍꯜ ꯐꯝꯊꯩ ꯃꯃꯧ ꯑꯅꯤꯅ ꯆꯥꯅꯕ ꯂꯥꯡꯏ ꯂꯩꯃꯍꯜꯅ ꯃꯃꯧ ꯑꯅꯤꯗ ꯌꯦꯡꯗꯨꯅ ꯍꯥꯏ ꯅꯈꯣꯏ ꯑꯅꯤꯁꯨ ꯏꯃꯥꯒ ꯄꯨꯟꯅ ꯆꯥꯔꯁꯤꯗꯅ ꯏꯃꯥ ꯌꯥꯅꯤꯗ ꯏꯃꯥꯈꯣꯏ ꯍꯥꯟꯅ ꯆꯥꯕꯤꯔꯣ ꯍꯣꯔꯦꯟ ꯀꯣꯟꯅ ꯏꯅꯥꯎꯒ ꯑꯩꯈꯣꯏ ꯑꯅꯤ ꯄꯨꯟꯅ ꯆꯥꯔꯒꯦ ꯌꯥꯔꯦ ꯉꯁꯤꯒꯤ ꯅꯨꯡꯉꯥꯏꯔꯕ ꯃꯤꯀꯨꯞ ꯑꯁꯤꯗ ꯑꯩꯈꯣꯏ ꯄꯨꯟꯅ ꯆꯥꯛ ꯑꯁꯤ ꯆꯥꯃꯤꯟꯅꯒꯗꯕꯅꯤ ꯑꯁꯨꯝꯅ ꯃꯅꯦꯝꯅ ꯀꯟꯅ ꯍꯥꯏꯔꯕꯗ ꯃꯈꯣꯏ ꯑꯅꯤꯁꯨ ꯍꯣꯏ ꯍꯥꯏꯅ ꯌꯥꯔꯤ ꯃꯈꯣꯏ ꯄꯨꯂꯞ ꯅꯨꯃꯤꯗꯥꯡꯒꯤ ꯆꯥꯛ ꯑꯗꯨ ꯍꯥꯎꯕ ꯍꯥꯎꯇꯕ ꯊꯤꯗꯅ ꯆꯥꯔꯝꯃꯤ ꯂꯩꯃꯍꯜꯅ ꯍꯥꯏꯔꯛꯏ ꯏꯃꯧ ꯑꯅꯤꯅ ꯅꯨꯡꯁꯤꯅꯅ ꯊꯣꯡꯕ ꯉꯁꯤꯒꯤ ꯆꯥꯛ ꯏꯟꯁꯥꯡꯁꯦ ꯀꯌꯥꯗ ꯃꯍꯥꯎ ꯂꯩꯈ꯭ꯔꯕꯅꯣ ꯑꯣꯟꯊꯣꯛꯅ ꯍꯥꯎꯈ꯭ꯔꯦꯗ ꯉꯁꯤꯒꯤ ꯆꯥꯛ ꯏꯟꯁꯥꯡ ꯑꯁꯤ ꯆꯥꯕꯗ ꯑꯩꯒꯤ ꯏꯐꯝꯗ ꯅꯥꯔꯝꯕ ꯄꯨꯝꯅꯃꯛꯇꯣ ꯂꯣꯏꯅ ꯐꯒꯗꯕ ꯃꯥꯜꯂꯤ ꯑꯁꯨꯝꯅ ꯍꯔꯥꯎ ꯇꯌꯥꯝꯅ ꯆꯥꯛ ꯑꯗꯨ ꯆꯥꯃꯤꯟꯅꯔꯤ ꯃꯊꯪꯒꯤ ꯅꯨꯃꯤꯠꯅꯤ ꯂꯩꯃꯍꯜ ꯃꯥꯅ ꯅꯥꯔꯝꯕ ꯑꯗꯨ ꯈꯪꯐ ꯐꯗꯨꯅ ꯂꯩꯔꯝꯂꯤ ꯃꯁꯥ ꯑꯗꯨ ꯅꯨꯡꯉꯥꯏꯔꯗꯨꯅ ꯃꯍꯥꯛ
ꯑꯌꯨꯛ ꯉꯟꯇꯥ ꯍꯧꯒꯠꯇꯨꯅ ꯀꯩꯊꯦꯜꯗ ꯆꯠꯂꯝꯃꯤ꯫ ꯁꯣꯝꯗꯅ ꯃꯌꯨꯝ ꯑꯗꯨꯗ ꯆꯥꯏꯕꯤꯅ ꯃꯃꯥ ꯂꯩꯔꯝꯗꯕ ꯑꯗꯨꯗ "ꯑꯔꯨꯕꯤ, ꯑꯔꯨꯕꯤ, ꯅꯪꯕ ꯏꯃꯥ ꯎꯕ꯭ꯔꯣ? ꯏꯃꯥ ꯂꯩꯇꯤꯌꯦ." "ꯍꯥ, ꯏꯃꯥ ꯂꯩꯇꯦ ꯍꯥꯏꯕ꯭ꯔꯣ ꯏꯆꯦ?" "ꯍꯣꯏꯅꯦ, ꯏꯃꯥ ꯂꯩꯇꯦꯕ꯫ ꯀꯗꯥꯏꯗ ꯆꯠꯅꯤ ꯍꯥꯏꯔꯝꯒꯦ ꯏꯃꯥꯕꯣ?" "ꯈꯪꯗꯦꯅꯦ ꯑꯩꯗꯤ, ꯀꯔꯤꯁꯨ ꯈꯪꯍꯧꯗ꯭ꯔꯦ." "ꯃꯈꯣꯏ ꯇꯥꯆꯧꯗꯨꯁꯨ ꯁꯅꯥꯇꯣꯝꯕꯒ ꯉꯟꯇꯥꯅ ꯊꯕꯛ ꯍꯦꯛ ꯆꯠꯈ꯭ꯔꯦ." "ꯀꯗꯣꯝꯗꯅꯣ ꯏꯃꯥꯅ ꯆꯠꯂꯝꯗꯣꯏꯕꯗꯨꯕꯣ? ꯃꯁꯥꯗꯨꯕꯨ ꯅꯥꯕ ꯄꯨꯡꯐ ꯐꯔꯕ ꯖꯥꯠꯂꯥ?" ꯃꯈꯣꯏ ꯑꯅꯤ ꯇꯁꯦꯡꯅ ꯃꯃꯥꯒꯤ ꯈꯟꯕꯗ ꯃꯊ꯭ꯋꯥꯏ ꯑꯗꯨ ꯋꯥꯖꯩ꯫ ꯌꯨꯝꯊꯪꯅꯕꯗ ꯆꯠꯇꯨꯅ ꯃꯃꯥꯕꯨ ꯂꯥꯛꯄ꯭ꯔꯥ ꯍꯥꯏꯅ ꯌꯦꯡꯂꯝꯃꯤ꯫ ꯉꯥꯏꯍꯥꯛꯀꯤ ꯃꯇꯨꯡꯗꯅꯤ ꯂꯩꯃꯍꯜ ꯃꯈꯨꯠꯇ ꯃꯥꯏꯔꯦꯟ ꯑꯃ ꯄꯥꯏꯔꯗꯨꯅ ꯃꯌꯨꯝ ꯇꯝꯅ ꯂꯥꯛꯏ꯫ ꯆꯥꯏꯕꯤ ꯑꯃꯗꯤ ꯑꯔꯨꯕꯤꯅ ꯃꯃꯥꯅ ꯊꯣꯡꯒꯥꯜꯗ ꯆꯪꯂꯛꯂꯤꯕꯗꯨ ꯎꯔꯗꯨꯅ "ꯏꯃꯥ, ꯏꯃꯥꯗꯤ ꯀꯗꯥꯏꯗ ꯆꯠꯂꯨꯔꯤꯕ? ꯑꯩꯈꯣꯏꯅꯗꯤ ꯁꯣꯝꯗ ꯏꯃꯥ ꯂꯩꯔꯝꯗ꯭ꯔꯦ ꯍꯥꯏꯗꯨꯅ ꯊꯋꯥꯏ ꯑꯁꯤ ꯋꯥꯔꯨꯔꯦ." ꯂꯩꯃꯍꯜꯅ ꯍꯥꯏ, "ꯏꯃꯥꯅꯦ, ꯍꯛꯆꯥꯡꯁꯨ ꯈꯔ ꯅꯨꯡꯉꯥꯏꯕ ꯑꯁꯤꯗ ꯃꯥꯏꯔꯦꯟ ꯊꯣꯡꯕꯗꯨꯝ ꯆꯥꯅꯤꯡꯉꯤ ꯍꯥꯏꯗꯨꯅ ꯀꯩꯊꯦꯜ ꯃꯆꯥ ꯐꯥꯎꯕ ꯆꯠꯂꯨꯕꯅꯤ꯫ ꯃꯥꯏꯔꯦꯟ ꯑꯁꯤ ꯂꯩꯔꯨꯕ, ꯁꯦ ꯂꯧꯁꯤꯜꯂꯨ, ꯐꯖꯅ ꯊꯣꯡꯂꯛꯎ꯫ ꯏꯃꯥꯅꯦ, ꯄꯨꯛ ꯑꯁꯤ ꯄꯨꯈꯥꯏ ꯀꯩ ꯍꯦꯛ ꯆꯥꯒꯦ." "ꯍꯣꯏ ꯏꯃꯥ, ꯅꯃꯧ ꯊꯣꯡꯖꯔꯛꯀꯦ." ꯃꯁꯤꯗ ꯑꯔꯨꯕꯤꯅ ꯑꯃꯨꯛ ꯍꯥꯏ, "ꯏꯃꯥ, ꯑꯩꯅ ꯑꯣꯏꯅ ꯊꯣꯡꯒꯦ, ꯅꯃꯧꯅ ꯊꯣꯡꯕꯅꯤ ꯍꯦꯟꯅ ꯍꯥꯎꯗꯣꯏ ꯖꯥꯠꯅꯤ." ꯆꯥꯏꯕꯤꯅ ꯑꯃꯨꯛ, "ꯏꯃꯥ, ꯑꯩꯅ ꯊꯣꯡꯕꯅꯤ ꯍꯦꯟꯅ ꯍꯥꯎꯗꯣꯏꯅꯤ, ꯑꯩ ꯊꯣꯡꯒꯦꯀꯣ ꯏꯃꯥ." ꯃꯈꯣꯏ ꯑꯅꯤ ꯃꯥꯏꯔꯦꯟ ꯑꯗꯨ ꯑꯃꯅ ꯑꯃꯨꯛ ꯊꯣꯡꯒꯦ, ꯑꯃꯅ ꯑꯃꯨꯛ ꯊꯣꯡꯒꯦ ꯍꯥꯏꯗꯨꯅ ꯀꯟꯅ ꯋꯥ ꯉꯥꯡꯅꯔꯤ꯫ ꯂꯩꯃꯍꯜ ꯃꯃꯧ ꯑꯅꯤꯒꯤ ꯃꯇꯧꯗꯨ ꯎꯕꯗ ꯃꯊꯃꯣꯏꯗ ꯅꯣꯛꯐꯦꯠ ꯇꯧꯖꯩ꯫ ꯃꯥꯅ ꯑꯣꯏꯅ ꯑꯁꯨꯝꯅ ꯍꯥꯏ, "ꯐꯔꯦ, ꯅꯈꯣꯏ ꯑꯅꯤꯅ ꯃꯥꯏꯔꯦꯟ ꯊꯣꯡꯕꯁꯦ ꯅꯪꯅ ꯊꯣꯡꯒꯦ ꯍꯥꯏꯅ ꯈꯠꯅꯔꯕꯅꯤꯅ ꯅꯈꯣꯏ ꯑꯅꯤꯃꯛ ꯑꯃꯠꯇ ꯊꯣꯡꯉꯨꯔꯅꯨ, ꯏꯃꯥꯅ ꯑꯣꯏꯅ ꯍꯦꯛꯇ ꯍꯥꯎꯅ ꯊꯣꯡꯂꯒꯦ." "ꯍꯥ, ꯏꯃꯥꯅ ꯊꯣꯡꯗꯣꯏꯕ? ꯏꯃꯥꯅ ꯍꯦꯛꯇ ꯊꯣꯡꯊꯔꯗꯧꯅꯤ." ꯂꯩꯃꯍꯜꯅ ꯑꯣꯏꯅ ꯑꯌꯨꯛꯀꯤ ꯆꯥꯛꯇꯨ ꯃꯥꯏꯔꯦꯟ ꯑꯣꯏꯅ ꯌꯥꯝꯅ ꯍꯥꯎꯅ ꯊꯣꯡꯂꯝꯃꯤ꯫ ꯑꯗꯨꯒ ꯃꯅꯤ ꯃꯃꯧ ꯃꯈꯣꯏ ꯑꯍꯨꯝꯗꯨ ꯅꯣꯛꯇꯨꯅ ꯍꯔꯥꯎꯅ ꯆꯥꯛꯇꯨ ꯆꯥꯃꯤꯟꯅꯔꯝꯃꯤ꯫